ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯆꯦꯅꯦꯜ ꯑꯁꯤꯅ ꯉꯁꯤꯁꯨ ꯃꯌꯥꯝꯕꯨ ꯏꯀꯣꯛ ꯅꯣꯟꯅ ꯈꯣꯏꯔꯝꯖꯔꯤ꯫ ꯃꯍꯧꯁꯥꯒꯨꯝ ꯉꯁꯤꯁꯨ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯊꯥꯕꯤꯔꯛꯄ ꯃꯅꯤꯄꯨꯔꯤ ꯍꯣꯔꯔ ꯁ꯭ꯇꯣꯔꯤ ꯑꯅꯧꯕ ꯑꯃꯃꯨꯛ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯐꯔꯦ, ꯑꯗꯨꯗꯤ ꯃꯌꯥꯝ ꯋꯥꯔꯤꯁꯤ ꯍꯧꯅꯕ ꯇꯧꯖꯔꯒꯦ꯫ ꯋꯥꯔꯤꯁꯦ ꯃꯇꯝ ꯑꯗꯨꯗ ꯑꯩꯅ ꯕꯣꯔꯗꯤꯡ ꯑꯃ ꯍꯥꯡꯗꯣꯛꯈꯤꯕ, ꯑꯩꯉꯣꯟꯗ ꯑꯋꯥꯕ ꯇꯥꯈꯤꯕ ꯋꯥꯔꯤ ꯑꯃꯅꯤ꯫ ꯑꯩꯁꯦ ꯁꯤꯟꯐꯝꯁꯦ ꯍꯥꯟꯅꯗꯒꯤ ꯑꯣꯖꯥꯒꯤ ꯁꯤꯟꯐꯝꯁꯦ ꯑꯗꯨꯝ ꯑꯣꯏꯖꯔꯛꯏ꯫ ꯋꯥꯁꯨ ꯌꯥꯝꯅ ꯋꯥꯔꯛꯏ ꯑꯩꯁꯦ꯫ ꯄ꯭ꯔꯥꯏꯚꯦꯠ ꯁ꯭ꯀꯨꯜ ꯑꯃꯗ ꯑꯣꯖꯥ ꯑꯣꯏꯅ ꯄꯨꯖꯔꯛꯄꯅꯤ꯫ ꯇꯣꯂꯣꯞꯁꯨ ꯌꯥꯝꯅ ꯐꯪꯗꯕꯅ ꯃꯔꯝ ꯑꯣꯏꯔꯒ ꯏꯃꯨꯡ ꯃꯅꯨꯡꯒꯤ ꯀꯣꯟꯅꯕ ꯉꯝꯃꯝꯗꯦ꯫ ꯑꯗꯨꯕꯨ ꯏꯇꯩ ꯏꯅꯥꯎ ꯇꯨꯡꯁꯟꯕꯗꯤ ꯂꯦꯞꯄꯝꯗꯦ꯫ ꯑꯩꯁꯨ ꯏꯁꯨꯡ ꯏꯃꯥꯟꯅꯕ ꯀꯌꯥ ꯄꯨꯟꯕꯗ ꯑꯩꯁꯦ ꯀꯌꯥ ꯌꯥꯎꯔꯛꯇꯦ꯫ ꯈꯣꯔꯁꯥꯁꯨ ꯃꯌꯥꯝꯅ ꯇꯧꯅꯔꯤꯕꯗꯨꯗꯒꯤ ꯑꯩꯗꯤ ꯍꯟꯊꯔꯦ ꯑꯗꯨꯝ꯫ ꯁꯨꯝ ꯁꯨꯃꯥꯏꯅ ꯄꯩꯁꯥꯁꯦ ꯇꯨꯡꯁꯟ ꯇꯨꯡꯁꯟ, ꯌꯨꯝꯗꯁꯨ ꯑꯉꯥꯡ ꯃꯌꯥꯝ ꯑꯃ ꯇꯨꯏꯁꯟ ꯇꯧꯕ, ꯃꯁꯤꯗꯒꯤ ꯑꯩꯁꯦ ꯁꯦꯟ ꯈꯔꯗꯤ ꯂꯦꯝꯕ ꯉꯝꯖꯔꯝꯃꯤ꯫ ꯃꯁꯤꯒꯤ ꯃꯇꯨꯡ ꯑꯩꯁꯦ ꯕꯣꯔꯗꯤꯡ ꯑꯃ ꯍꯥꯡꯖꯒꯦ ꯍꯥꯏꯗꯅ ꯋꯥꯈꯜꯂꯣꯟ ꯑꯃ ꯂꯥꯛꯄ ꯍꯧꯔꯝꯃꯤ꯫ ꯑꯩꯅ ꯑꯣꯖꯥ ꯑꯣꯏꯅ ꯄꯨꯔꯤꯕ ꯁ꯭ꯀꯨꯜ ꯑꯗꯨꯒꯤ ꯐꯥꯎꯟꯗꯔ ꯁꯥꯔ ꯑꯗꯨꯅꯗꯤ ꯕꯣꯔꯗꯤꯡꯁꯦ ꯍꯥꯡꯒꯨꯝꯁꯤ, ꯃꯐꯝ ꯖꯒꯥ ꯂꯩꯇꯦ ꯍꯥꯏꯔꯛꯄꯅꯤ꯫ ꯃꯗꯨꯗ ꯑꯩꯅ ꯑꯩ ꯃꯐꯝ ꯑꯗꯨ ꯄꯨꯊꯣꯛꯆꯒꯦ, ꯑꯗꯨꯒ ꯍꯥꯡꯁꯤ ꯍꯥꯏꯗꯅ ꯕꯣꯔꯗꯤꯡꯁꯦ ꯑꯩꯅ ꯁ꯭ꯀꯨꯜ ꯑꯗꯨꯗꯒꯤ ꯌꯥꯝꯅ ꯆꯠꯄ ꯃꯐꯝꯁꯨ ꯅꯠꯇꯦ, ꯈꯤꯇꯪ ꯆꯠꯂꯒ ꯂꯩꯕ ꯃꯐꯝ ꯑꯃꯗ ꯕꯣꯔꯗꯤꯡ ꯑꯃ ꯍꯥꯡꯉꯝꯃꯤ꯫ ꯑꯉꯥꯡꯁꯤꯡꯁꯨ ꯑꯗꯨꯝ ꯃꯐꯝ ꯑꯗꯨꯗꯒꯤ ꯁ꯭ꯀꯨꯜ ꯐꯥꯎ ꯆꯠꯄꯗ ꯌꯥꯝꯅ ꯅꯨꯡꯉꯥꯏꯕ ꯃꯐꯝ ꯖꯒꯥ ꯑꯃꯁꯨ ꯑꯣꯏ꯫ ꯑꯁꯨꯝꯅ ꯇꯧꯗꯅ ꯕꯣꯔꯗꯤꯡ ꯑꯗꯨ ꯑꯩꯒ ꯇꯧꯔꯒ ꯍꯥꯡꯉꯕ ꯃꯇꯨꯡ, ꯕꯣꯔꯗꯤꯡ ꯑꯗꯨꯗ ꯂꯩꯕ ꯑꯉꯥꯡꯁꯤꯡꯁꯤ ꯑꯩꯅ ꯂꯥꯏꯔꯤꯛ ꯐꯖꯅ ꯇꯥꯛꯄꯤ ꯇꯝꯕꯤꯔꯝꯃꯤ꯫ ꯂꯩꯇ ꯂꯥꯏꯔꯕ ꯑꯉꯥꯡꯁꯤꯡꯅꯁꯨ ꯅꯝꯃꯤ꯫ ꯇꯨꯏꯁꯟ ꯆꯠꯄ ꯉꯝꯖꯗꯕ, ꯀꯣꯆꯤꯡ ꯆꯠꯄ ꯉꯝꯖꯗꯕ ꯑꯉꯥꯡ ꯁꯥꯇ꯭ꯔ ꯀꯌꯥ ꯑꯃꯁꯨ ꯌꯥꯎꯏ꯫ ꯃꯔꯨꯑꯣꯏꯅ ꯑꯩꯅ ꯐꯣꯀꯁ ꯄꯤꯔꯤꯕꯁꯤ ꯀ꯭ꯂꯥꯁ 9ꯗꯒꯤ ꯀ꯭ꯂꯥꯁ 10 ꯐꯥꯎꯒꯤ ꯑꯉꯥꯡꯁꯤꯡꯁꯤꯅꯤ꯫ ꯑꯗꯨꯃꯥꯏꯅ ꯃꯇꯝ ꯈꯔ ꯕꯣꯔꯗꯤꯡ ꯑꯁꯤ ꯂꯤꯡꯈꯠꯂꯛꯑꯕ ꯃꯇꯨꯡ, ꯃꯐꯝ ꯑꯗꯨꯗ ꯄꯛꯅꯗꯕꯩꯔꯥ ꯀꯔꯤꯅꯣ, ꯆꯥꯟꯅꯗꯕꯩꯔꯁꯨ ꯈꯪꯗꯦ, ꯃꯗꯨꯗ ꯂꯩꯕ ꯑꯉꯥꯡ ꯁꯥꯇ꯭ꯔꯁꯤꯡ ꯑꯁꯤ ꯄꯨꯡꯅꯥꯗ ꯅꯥꯔꯛꯄ ꯑꯃ ꯇꯧꯔꯛꯏ꯫ ꯍꯥꯏꯗꯤ ꯏꯆꯝ ꯆꯝꯅ ꯂꯣꯛ ꯑꯃ ꯂꯥꯏꯍꯧ ꯑꯃ ꯇꯧꯕꯗꯨ, ꯃꯗꯨ ꯅꯠꯇꯕ ꯀꯩꯒꯨꯝꯕ ꯃꯑꯣꯡ ꯑꯃꯗ ꯑꯉꯥꯡꯁꯤꯡꯁꯤ ꯇꯧꯕ ꯍꯧꯔꯛꯏ꯫ ꯃꯇꯝ ꯈꯔ ꯑꯩꯁꯨ ꯌꯦꯡꯉꯦ ꯃꯐꯝ ꯑꯁꯤꯗ ꯑꯉꯥꯡꯁꯤꯡꯁꯦ ꯊꯝꯕꯗ ꯀꯌꯥ ꯈꯨꯗꯣꯡ ꯆꯥꯔꯣꯏꯗꯕ ꯑꯣꯏꯔꯒꯗꯤ ꯇꯣꯛꯑꯁꯨ ꯇꯣꯛꯊꯣꯛꯑꯒꯦ ꯍꯥꯏꯗꯅ꯫ ꯑꯩꯒꯤ ꯅꯨꯄꯤꯗꯁꯨ ꯑꯩꯅ ꯑꯁꯨꯝꯅ ꯍꯥꯏ, "ꯈꯪꯗ꯭ꯔꯦ, ꯑꯩꯅ ꯑꯉꯥꯡꯁꯤꯡ ꯊꯝꯃꯤꯕ ꯃꯐꯝ ꯖꯒꯥꯗꯣ ꯂꯥꯏꯔꯝ ꯇꯤꯟꯐꯝ ꯈꯔ ꯀꯟꯕ ꯖꯒꯥꯔꯁꯨ ꯈꯪꯗꯦ꯫ ꯑꯉꯥꯡꯁꯤꯡꯁꯦ ꯀꯔꯤꯅꯣꯝ ꯏꯇꯧ ꯇꯧꯔꯦ꯫" ꯑꯩꯒꯤ ꯅꯨꯄꯤꯅꯁꯨ ꯑꯃꯨꯛ, "ꯗꯗꯥ, ꯑꯗꯨꯗꯤ ꯂꯥꯏ ꯑꯃꯨꯛꯇ ꯈꯣꯏꯔꯝ ꯊꯣꯛꯁꯤꯗꯅ, ꯑꯗꯨꯗ ꯑꯗꯨꯝ ꯈꯪꯉꯅꯤ ꯃꯐꯝ ꯑꯗꯨꯗ ꯀꯔꯤ ꯂꯩꯒꯦꯗꯣ, ꯂꯥꯏ ꯑꯃꯨꯛꯇ ꯈꯣꯏꯔꯝ ꯊꯣꯛꯑꯁꯤ꯫" ꯑꯩꯅ ꯑꯃꯨꯛ ꯑꯁꯨꯝꯅ ꯃꯈꯥ ꯇꯥꯏ, "ꯑꯁ, ꯑꯩꯅꯒ ꯑꯗꯨꯒꯨꯝꯕ ꯂꯥꯏ ꯇꯤꯟꯒꯤ ꯊꯕꯛꯁꯦ ꯈꯔꯒ ꯇꯟꯕꯒ, ꯍꯣꯏꯁꯦ ꯌꯦꯡꯉꯒꯦ ꯑꯩꯁꯨ ꯃꯑꯣꯡꯗꯣ꯫" ꯑꯁꯨꯝꯅ ꯌꯨꯝꯒꯤ ꯑꯩꯒꯤ ꯅꯨꯄꯤꯒ ꯑꯩꯒ ꯇꯥꯟꯅꯔꯒ, ꯑꯩꯈꯣꯏ ꯂꯩꯀꯥꯏꯗ ꯂꯩꯕ ꯃꯥꯏꯕ ꯑꯃ ꯇꯥꯟꯅꯔꯒ, ꯕꯣꯔꯗꯤꯡ ꯑꯗꯨꯗ ꯃꯥꯏꯕꯗꯣ ꯑꯩꯅ ꯄꯨꯔꯛꯑꯝꯃꯤ꯫ ꯃꯥꯏꯕꯗꯨꯅꯁꯨ ꯃꯨꯟꯅ ꯃꯐꯝꯗꯨꯒꯤ ꯑꯀꯣꯏꯕꯗꯨ ꯌꯦꯡꯉꯒ ꯁꯨꯝꯅ ꯍꯥꯏꯔꯛꯏ, "ꯏꯕꯨꯡꯉꯣ, ꯂꯥꯏꯁꯪ ꯑꯃ ꯄꯨꯊꯣꯛꯁꯤ, ꯏꯁꯣꯔꯒꯤ ꯈꯨꯕꯝ ꯈꯔ ꯂꯩ, ꯂꯝꯍꯥꯡ ꯇꯨꯃꯥꯡ ꯑꯣꯏꯕꯅꯤꯅ ꯑꯗꯨꯃꯥꯏꯅ ꯇꯧꯔꯒꯗꯤ ꯀꯔꯤꯁꯨ ꯇꯧꯔꯣꯏ" ꯍꯥꯏꯔꯛꯏ꯫ ꯑꯩꯁꯨ ꯋꯥꯗꯨ ꯁ꯭ꯀꯨꯜꯒꯤ ꯐꯥꯎꯟꯗꯔ ꯑꯗꯨꯒ ꯀꯨꯞꯅ ꯋꯥꯔꯤ ꯁꯥꯟꯅꯩ꯫ ꯁꯥꯔ ꯐꯥꯎꯟꯗꯔꯅꯁꯨ ꯑꯗꯨꯗꯤ ꯇꯧꯔꯣꯗꯅ, ꯑꯗꯨꯗ ꯇꯧꯅꯤ ꯇꯧꯔꯨꯔꯒ ꯑꯃꯨꯛ ꯇꯣꯛꯄꯁꯨ ꯅꯨꯡꯉꯥꯏꯇ꯭ꯔꯦ꯫ ꯂꯥꯏꯁꯪ ꯃꯆꯥ ꯑꯃ ꯍꯦꯛ ꯁꯥꯔꯣ, ꯁꯦꯟ ꯍꯥꯏꯔ ꯀꯔꯤꯁꯨ ꯍꯦꯟꯅ ꯆꯪꯉꯣꯏ꯫ ꯆꯦꯛ ꯅꯨꯡ ꯂꯪꯉꯣꯏ ꯈꯔ ꯇꯧꯔꯣ, ꯍꯧꯖꯤꯜꯂꯣ ꯁꯨꯕ, ꯑꯗꯨꯒ ꯅꯪꯒꯤ ꯃꯥꯏꯕꯗꯨ ꯇꯧꯔꯒ ꯏꯁꯣꯔ ꯑꯗꯨ ꯑꯗꯨꯗ ꯂꯩꯍꯜꯂꯁꯤ꯫ ꯁꯥꯔ ꯐꯥꯎꯟꯗꯔꯅ ꯑꯗꯨꯝꯅ ꯍꯥꯏꯔꯛꯄꯗꯨꯗ ꯑꯩꯁꯨ ꯂꯥꯏꯁꯪꯗꯨ ꯄꯨꯡꯆꯥꯎ ꯆꯥꯎꯗꯕ ꯃꯆꯥ ꯑꯃ ꯁꯥꯔꯕ ꯃꯇꯨꯡ, ꯃꯥꯏꯕꯗꯨ ꯃꯗꯨ ꯇꯧꯔꯒ ꯏꯁꯣꯔ ꯑꯗꯨ ꯑꯗꯨꯗ ꯄꯨꯊꯣꯛꯄꯤꯔꯛꯑꯝꯃꯤ꯫ ꯃꯇꯝ ꯈꯔꯗꯤ ꯑꯗꯨꯃꯥꯏꯅ ꯇꯧꯕꯗꯒꯤ ꯈꯤꯇꯪꯗꯤ ꯐꯕꯒꯨꯝ ꯇꯧꯏ꯫ ꯋꯥꯈꯟꯗꯁꯨ ꯑꯩꯁꯦ ꯑꯁꯨꯝꯅ ꯈꯜꯂꯤ, ꯍꯥꯏꯁꯦ, ꯑꯩꯅ ꯏꯁꯣꯔꯁꯦ ꯂꯥꯏꯁꯦ ꯊꯥꯖꯔꯨꯗ꯭ꯔꯤꯁꯤꯗꯤ ꯃꯁꯤ ꯁꯣꯏꯔꯝꯃꯦꯍꯦ, ꯏꯁꯣꯔ ꯑꯁꯦ ꯂꯩꯗꯤ ꯂꯩꯕꯖꯥꯠꯅꯤꯀꯣ ꯈꯜꯂꯝꯃꯤ꯫ ꯑꯗꯨꯕꯨ ꯃꯁꯤꯒꯤ ꯃꯇꯨꯡ ꯕꯣꯔꯗꯤꯡꯗ ꯂꯩꯕ ꯑꯉꯥꯡꯁꯤꯡꯁꯤ ꯀ꯭ꯂꯥꯁ 10ꯒꯤ ꯕꯣꯔꯗ ꯑꯦꯛꯖꯥꯝ ꯊꯥꯒꯗꯕ ꯅꯨꯃꯤꯠ 15ꯅꯤꯃꯨꯛꯇꯪ ꯋꯥꯠꯂꯕ ꯃꯇꯝ ꯈꯔ ꯈꯖꯤꯛꯇꯪꯁꯤꯗ ꯑꯃꯨꯛ ꯑꯉꯥꯡꯁꯤꯡꯁꯤ ꯃꯊꯪ ꯃꯊꯪ ꯇꯨꯔꯥ ꯇꯨꯅ ꯅꯥꯕ ꯍꯧꯔꯛꯏ꯫ ꯑꯩꯁꯨ ꯌꯨꯝꯗꯒ ꯍꯟꯗ꯭ꯔꯦ, ꯑꯉꯥꯡꯁꯤꯡ ꯑꯗꯨ ꯁꯦꯟꯅꯕ ꯑꯣꯏꯅ ꯕꯣꯔꯗꯤꯡꯗ ꯑꯩꯁꯦ ꯂꯩꯔꯝꯃꯤ꯫ ꯅꯨꯃꯤꯗꯥꯡꯁꯤꯗ ꯑꯉꯥꯡ ꯑꯅꯥꯕ ꯑꯃ ꯑꯩꯅ ꯁꯦꯟꯅꯔꯤꯉꯩ, ꯑꯩꯁꯨ ꯑꯗꯨꯝ ꯑꯗꯥꯏꯗ ꯀꯩꯅꯣꯝꯗ ꯉꯥꯊꯔꯒ ꯇꯨꯝꯂꯕꯖꯥꯠꯅꯤ꯫ ꯑꯩꯅ ꯍꯥꯏꯐꯦꯠ ꯃꯤꯠ ꯁꯤꯡꯉꯛꯄꯗ, ꯐꯃꯨꯡ ꯑꯗꯨꯗ ꯑꯉꯥꯡꯁꯤ ꯂꯦꯞꯄꯒ ꯑꯩꯉꯣꯟꯗ ꯃꯨꯟꯅ, ꯃꯥꯗꯤ ꯃꯃꯤꯠꯀꯥꯗꯨ ꯂꯥꯎꯊꯣꯛꯑꯒ ꯃꯨꯟꯅ ꯂꯦꯞꯇꯨꯅ ꯌꯦꯡꯗꯨꯅ ꯂꯩꯔꯝꯃꯤ꯫ ꯑꯩꯁꯨ ꯃꯥꯅ ꯑꯗꯨꯃꯥꯏꯅ ꯑꯩꯉꯣꯟꯗ ꯌꯦꯡꯉꯝꯃꯤꯕ ꯃꯑꯣꯡ ꯃꯇꯧ ꯑꯗꯨꯗ ꯏꯁꯥꯗ ꯄꯥꯈꯠꯈꯤꯕꯗꯒꯤ ꯁꯣꯔ ꯐꯥꯎ ꯑꯩꯁꯦ ꯍꯣꯟꯕꯗ ꯋꯥꯁꯤꯜꯂꯛꯏ꯫ ꯅꯥꯗꯨꯅ ꯂꯩꯔꯤꯕ ꯑꯉꯥꯡ ꯃꯥꯅ ꯂꯦꯞꯄꯒ ꯃꯨꯟꯅ ꯌꯦꯡꯉꯝꯕꯗꯩ ꯑꯩꯒ ꯂꯩꯃꯤꯟꯅꯕ ꯁꯥꯔ ꯖꯣꯏ ꯍꯥꯏꯗꯅ ꯑꯣꯖꯥ ꯑꯃꯁꯨ ꯂꯩ꯫ ꯍꯧꯖꯤꯛꯀꯤ ꯁꯥꯔꯁꯤ ꯃꯥ ꯇꯥꯅꯕ ꯑꯩꯅ ꯀꯟꯅ ꯀꯟꯅ ꯀꯧꯏ, "ꯁꯥꯔ ꯖꯣꯏ, ꯁꯤꯗ ꯑꯃꯨꯛꯇ ꯆꯪꯕꯤꯔꯛꯑꯣ, ꯈꯔ ꯊꯨꯅ" ꯍꯥꯏꯗꯅ꯫ ꯁꯥꯔ ꯖꯣꯏꯁꯨ ꯑꯩꯒꯤ ꯅꯥꯛꯇ ꯌꯥꯝꯅ ꯄꯥꯈꯠꯅ ꯆꯦꯟꯁꯤꯜꯂꯛꯏ꯫ ꯑꯗꯨꯒ ꯑꯉꯥꯡꯗꯨꯒꯤ ꯃꯑꯣꯡ ꯑꯗꯨꯁꯨ ꯃꯥꯅ ꯎꯕꯗꯒꯤ ꯁꯥꯔ ꯖꯣꯏꯁꯨ ꯃꯁꯥꯗ ꯑꯉꯛꯄ ꯑꯀꯤꯕ ꯑꯃ ꯄꯣꯛꯈꯤ꯫ "ꯑꯦ, ꯀꯩꯅꯣ ꯁꯤꯗꯤ?" ꯍꯥꯏꯗꯅ ꯑꯉꯥꯡ ꯑꯗꯨ ꯑꯗꯨꯃꯥꯏꯅ ꯆꯞ ꯂꯦꯞꯄꯝꯃꯒ ꯐꯃꯨꯡꯗꯒꯤ ꯐꯟ ꯆꯣꯡꯊꯔꯒ ꯆꯦꯟꯈꯤ꯫ ꯁꯥꯔ ꯖꯣꯏꯅꯁꯨ, "ꯁꯥꯔ ꯔꯣꯃꯦꯁ, ꯁꯤꯗꯤ ꯕꯦꯔꯥ ꯀꯥꯔꯦ, ꯂꯥꯛꯑꯣ ꯑꯃꯨꯛꯇ ꯇꯥꯟꯅꯔꯨꯁꯤ꯫" ꯑꯁꯨꯝꯅ ꯏꯕꯥꯅꯤꯁꯤ ꯑꯉꯥꯡꯗꯨꯕꯨ ꯀꯗꯥꯏꯗ ꯆꯦꯟꯈ꯭ꯔꯦ ꯍꯥꯏꯗꯅ ꯇꯥꯟꯅꯔꯝꯃꯤ꯫ ꯑꯣꯖꯥ ꯑꯇꯩ ꯈꯔꯁꯨ ꯊꯣꯛꯅꯔꯛꯏ, ꯁꯥꯇ꯭ꯔ ꯈꯔꯁꯨ ꯃꯄꯥꯟꯗ ꯊꯣꯔꯛꯈꯤ꯫ ꯑꯉꯥꯡ ꯑꯗꯨ ꯃꯌꯥꯝ ꯆꯪꯗꯅ ꯀꯣꯏꯊꯤ ꯊꯤꯕꯗ ꯃꯤꯒꯤ ꯂꯧꯕꯨꯛ ꯃꯌꯥꯏꯗ ꯂꯩꯕ ꯄꯨꯈ꯭ꯔꯤ ꯃꯄꯥꯜ ꯑꯃꯗ ꯑꯃꯨꯛ ꯆꯞ ꯌꯨꯡꯅ ꯂꯦꯞꯄꯒ ꯂꯩꯔꯝꯃꯤ꯫ ꯑꯩꯈꯣꯏꯅ ꯃꯥꯕꯨ ꯊꯤꯔꯛꯑꯦ, ꯃꯥꯒꯤ ꯃꯅꯥꯛꯇ ꯆꯪꯁꯤꯜꯂꯛꯑꯦ ꯈꯪꯕꯗꯩ ꯑꯉꯥꯡꯁꯦ ꯄꯨꯈ꯭ꯔꯤ ꯑꯗꯨꯗ ꯑꯃꯨꯛ ꯐꯜ ꯂꯥꯎꯅ ꯆꯣꯡꯊꯈꯤ꯫ ꯁꯥꯔ ꯑꯃꯒ ꯑꯩꯒ ꯄꯨꯈ꯭ꯔꯤ ꯑꯗꯨꯗ ꯆꯣꯡꯊꯔꯒ ꯑꯉꯥꯡ ꯑꯗꯨ ꯃꯁꯥꯗꯨ ꯐꯥꯔꯒ ꯃꯊꯛꯇ ꯆꯤꯡꯈꯠꯂꯛꯏ꯫ ꯕꯣꯔꯗꯤꯡꯗ ꯄꯨꯁꯤꯜꯂꯛꯑꯒ ꯑꯩꯈꯣꯏ ꯃꯌꯥꯝꯅꯁꯨ, "ꯀꯩꯒꯤꯅꯣ ꯅꯪꯅ ꯑꯗꯨꯃꯥꯏꯅ ꯇꯧꯔꯤꯗꯤ?" ꯍꯪꯉꯨꯕꯗ ꯑꯉꯥꯡꯗꯨꯅ ꯑꯁꯨꯝꯅ ꯈꯨꯝꯃꯛꯏ, "ꯑꯩꯗꯤ ꯒ꯭ꯌꯥꯟ ꯀꯔꯤꯃꯠꯇ ꯇꯥꯍꯧꯗꯦ ꯍꯧꯖꯤꯛꯀꯤꯗꯣ꯫ ꯑꯩꯒꯤ ꯃꯪꯗ ꯊꯣꯛꯄ ꯊꯧꯗꯣꯛ ꯑꯃꯒꯨꯝ ꯂꯩ꯫ ꯑꯩꯒꯤ ꯏꯁꯥꯗ ꯀꯔꯤꯃꯠꯇ ꯈꯪꯖꯗꯦ" ꯍꯥꯏꯔꯛꯏ꯫ ꯈꯨꯗꯛꯇ ꯑꯩꯈꯣꯏꯁꯨ ꯃꯌꯨꯝꯒꯤ ꯃꯃꯥ ꯃꯄꯥ ꯀꯧꯔꯒ ꯑꯉꯥꯡꯗꯨ ꯄꯨꯕꯤꯈ꯭ꯔꯣ ꯍꯥꯏꯔꯛꯑꯝꯃꯤ꯫ ꯑꯉꯥꯡꯗꯨꯒꯤ ꯃꯃꯥ ꯃꯄꯥꯗꯨꯅꯁꯨ ꯃꯆꯥꯗꯨ ꯑꯦꯛꯖꯥꯝ ꯊꯥꯕ ꯉꯝꯃꯔꯣꯏꯗ꯭ꯔꯥ ꯍꯥꯏꯗꯅ ꯌꯥꯝꯅ ꯄꯥꯈꯠꯆꯅ ꯑꯩꯈꯣꯏꯗ ꯍꯥꯏꯔꯛꯑꯝꯃꯤ꯫ ꯑꯉꯥꯡꯗꯨꯃꯗꯤ ꯃꯃꯥ ꯃꯄꯥꯗ ꯄꯨꯍꯟꯈ꯭ꯔꯦ꯫ ꯌꯨꯝꯗꯒꯤ ꯑꯩꯒꯤ ꯅꯨꯄꯤꯅꯁꯨ ꯑꯩꯉꯣꯟꯗ ꯐꯣꯟ ꯇꯧꯔꯛꯏ, "ꯗꯗꯥ, ꯀꯃꯥꯏꯅ ꯇꯧꯔꯒꯦ?" ꯍꯥꯏꯗꯅ꯫ ꯑꯩꯅꯁꯨ ꯃꯉꯣꯟꯗ ꯑꯁꯨꯝꯅ ꯈꯨꯝꯃꯤ, "ꯑꯩ ꯃꯊꯥ ꯌꯥꯝꯅ ꯁꯥꯔꯦ, ꯀꯔꯤꯅꯣ ꯈꯪꯗ꯭ꯔꯦ ꯁꯤꯗ ꯇꯧꯔꯤꯕ ꯃꯌꯥꯝꯁꯤ, ꯇꯣꯛꯑꯁꯤꯔ ꯈꯪꯗ꯭ꯔꯦ, ꯕꯣꯔꯗꯤꯡꯁꯦ ꯊꯨꯞꯆꯜꯂꯝꯃꯒꯦ" ꯍꯥꯏꯔꯛꯑꯝꯃꯤ꯫ ꯑꯩꯒꯤ ꯅꯨꯄꯤꯅꯁꯨ ꯑꯃꯨꯛ, "ꯗꯗꯥ, ꯌꯦꯡꯉꯣ, ꯌꯥꯔꯔꯣꯏꯗꯕ ꯑꯣꯏꯔꯒꯗꯤ ꯇꯣꯛꯀꯦꯁꯨ ꯇꯣꯛꯑꯣ" ꯍꯥꯏꯔꯛꯑꯦ꯫ ꯅꯨꯃꯤꯠꯇꯨꯗꯤ ꯅꯨꯃꯤꯗꯥꯡꯗꯨ ꯕꯣꯔꯗꯤꯡ ꯑꯗꯨꯗ ꯂꯩꯕ ꯑꯩꯈꯣꯏ ꯑꯣꯖꯥꯁꯤꯡꯁꯤ ꯃꯤꯇꯤꯡ ꯑꯃ ꯇꯧꯔꯛꯑꯝꯃꯤ, ꯍꯥꯏꯗꯤ ꯋꯥ ꯇꯥꯟꯅꯔꯛꯑꯝꯃꯤ꯫ ꯋꯥ ꯇꯥꯟꯅꯕ ꯂꯣꯏꯔꯛꯄꯗ ꯑꯩꯈꯣꯏꯁꯦ ꯆꯥꯛ ꯈꯔ ꯆꯥꯅꯔꯒ ꯑꯉꯥꯡꯁꯤꯡꯒꯤ ꯃꯅꯥꯛꯇ ꯇꯨꯝꯃꯨꯔꯁꯤ ꯍꯥꯏꯗꯅ ꯆꯥꯛ ꯇꯣꯛꯑꯒ ꯑꯉꯥꯡꯁꯤꯡꯒꯤ ꯃꯅꯥꯛꯇ ꯑꯩꯈꯣꯏꯁꯦ ꯆꯪꯉꯛꯑꯝꯃꯤ꯫ ꯑꯩꯁꯨ ꯅꯨꯃꯤꯠꯇꯣ ꯈꯣꯡ ꯍꯥꯝꯅꯤꯡꯉꯛꯄꯗꯒꯤ ꯇꯣꯏꯂꯦꯠ ꯂꯩꯔꯤꯕ ꯑꯗꯣꯝꯗ ꯑꯩꯁꯦ ꯏꯇꯣꯝꯗ ꯊꯣꯔꯛꯑꯝꯃꯤ꯫ ꯇꯣꯏꯂꯦꯠ ꯇꯧꯕ ꯂꯣꯏꯔꯒ ꯑꯩꯅ ꯃꯄꯥꯟꯗ ꯊꯣꯔꯛꯄꯗ ꯑꯉꯥꯡ ꯁꯥꯇ꯭ꯔ ꯑꯃ ꯇꯣꯏꯂꯦꯠꯀꯤ ꯅꯥꯀꯟꯒꯤ ꯇꯦꯡꯀꯤ ꯂꯩꯔꯤꯕ ꯑꯗꯣꯝꯗ ꯂꯦꯞꯄꯒ ꯂꯩꯔꯝꯃꯤ꯫ ꯑꯩꯁꯨ ꯃꯗꯨ ꯎꯕꯗ ꯏꯁꯥꯗ ꯄꯨꯡꯉꯛ ꯍꯦꯛ ꯉꯛꯏ꯫ ꯀꯣꯟꯅ ꯑꯩꯅ, "ꯀꯅꯥꯅꯣ ꯑꯗꯨꯗ ꯂꯦꯞꯄꯤꯗꯣ? ꯀꯩꯒꯤꯅꯣ ꯊꯦꯡꯉꯀꯥꯟꯁꯤꯗ ꯇꯣꯏꯂꯦꯠ ꯆꯪꯒꯦꯒ ꯆꯪꯉꯨꯔꯣ?" ꯑꯗꯨꯃꯥꯏꯅ ꯑꯩꯅ ꯍꯥꯏꯕꯗ ꯑꯉꯥꯡ ꯑꯗꯨ ꯋꯥ ꯑꯃꯠꯇ ꯈꯨꯝꯃꯝꯗꯅ ꯇꯨꯃꯤꯟꯅ ꯇꯣꯏꯂꯦꯠ ꯃꯅꯨꯡꯗ ꯆꯪꯈꯤ꯫ ꯑꯗꯨꯃꯥꯏꯅ ꯆꯪꯈꯤꯕꯗꯨꯗ ꯑꯩꯅꯁꯨ, "ꯆꯪꯉꯣ, ꯑꯩ ꯉꯥꯏꯕꯤꯔꯒꯦ, ꯑꯩ ꯁꯤꯗ ꯑꯗꯨꯝ ꯂꯩ, ꯅꯪ ꯀꯔꯤꯁꯨ ꯀꯤꯒꯅꯨ" ꯁꯨꯝꯅ ꯍꯥꯏꯗꯅ ꯑꯩꯁꯦ ꯑꯉꯥꯡꯗꯨ ꯃꯄꯥꯟꯗ ꯃꯥ ꯊꯣꯔꯛꯄ ꯉꯥꯏꯕꯤꯔꯝꯃꯤ꯫ ꯍꯥꯏꯗꯤ ꯃꯐꯝ ꯑꯗꯨꯗ ꯑꯣꯏꯔꯤꯕ ꯃꯑꯣꯡ ꯃꯇꯧ ꯑꯗꯨꯗ ꯑꯩꯁꯨ ꯑꯉꯥꯡꯁꯤꯡꯗꯨ ꯀꯨꯞꯅ ꯁꯦꯟꯅꯔꯤꯕꯅꯤ꯫ ꯉꯥꯏꯍꯥꯛ ꯁꯨꯝ ꯃꯄꯥꯟꯗ ꯑꯩꯅ ꯉꯥꯏꯔꯒ ꯂꯩꯕꯁꯤꯗ ꯍꯧꯖꯤꯛꯇ ꯇꯣꯏꯂꯦꯠꯇ ꯆꯪꯈꯤꯕ ꯑꯉꯥꯡꯗꯨ ꯃꯤꯠꯃꯥꯡꯃꯛꯇꯗ ꯃꯥꯁꯦ ꯆꯦꯛꯃꯨꯛ ꯐꯥꯎ ꯂꯥꯎꯔꯛꯈꯤꯗꯦ꯫ ꯃꯤꯅꯤꯠ 10ꯃꯨꯛ ꯑꯩꯁꯦ ꯉꯥꯏꯔꯕ ꯃꯇꯨꯡ ꯋꯥꯈꯜꯗ ꯑꯩꯁꯨ ꯀꯩꯅꯣꯅꯦ ꯑꯉꯥꯡꯁꯤꯕꯣ ꯀꯨꯏꯃꯟꯈ꯭ꯔꯦꯗ ꯍꯥꯏꯗꯅ ꯃꯥꯅ ꯆꯪꯈꯤꯕ ꯇꯣꯏꯂꯦꯠꯀꯤ ꯊꯣꯡ ꯑꯗꯣ ꯑꯩꯅ ꯊꯤꯟꯒꯦ ꯇꯧꯕꯗ ꯊꯣꯡ ꯑꯗꯣ ꯃꯁꯥ ꯃꯇꯣꯝꯗ ꯑꯣꯏꯅ ꯍꯥꯡꯗꯣꯛꯆꯔꯛꯏ꯫ ꯑꯗꯨꯒ ꯃꯅꯨꯡꯗꯗꯤ ꯀꯅꯥꯁꯨ ꯂꯩꯔꯝꯗꯦ꯫ ꯍꯧꯖꯤꯛꯇ ꯆꯪꯈꯤꯕ ꯑꯉꯥꯡꯗꯣ꯫ ꯄꯨꯡꯉꯛ ꯉꯛꯈ꯭ꯔꯦ ꯑꯩꯁꯨ ꯑꯗꯨꯃꯥꯏꯅ ꯇꯧꯔꯝꯕꯗꯨꯗ꯫ ꯑꯗꯨꯅ ꯑꯩꯁꯦ ꯏꯁꯥꯗ ꯑꯁꯨꯛꯀꯤ ꯃꯇꯤꯛ ꯄꯥꯈꯠꯈꯤꯗꯅ ꯃꯐꯝ ꯑꯗꯨꯗꯒꯤ ꯊꯨꯅ ꯆꯦꯟꯊꯣꯔꯛꯏ꯫ ꯍꯥꯏꯐꯦꯠꯁꯨ ꯑꯩꯁꯦ ꯑꯗꯣꯝꯗ ꯑꯃꯨꯛ ꯂꯩꯊꯣꯛꯑꯒ ꯌꯦꯡꯉꯨꯕꯗ ꯍꯧꯖꯤꯛꯀꯤ ꯇꯣꯏꯂꯦꯠꯀꯤ ꯀꯥꯗꯨꯗꯒꯤ ꯑꯉꯥꯡꯗꯨ ꯑꯃꯨꯛ ꯐꯠ ꯊꯣꯛꯈꯤꯕꯁꯦ ꯑꯩꯅ ꯑꯃꯨꯛ ꯎꯍꯧꯏ꯫ ꯍꯟꯗꯛꯇꯤ ꯑꯩꯁꯨ ꯑꯩꯈꯣꯏ ꯑꯣꯖꯥ ꯃꯌꯥꯝꯒꯤ ꯃꯅꯥꯛꯇ ꯆꯦꯟꯁꯤꯜꯂꯛꯑꯝꯃꯤ꯫ ꯏꯁꯥꯁꯤꯁꯨ ꯄꯥꯈꯠꯄꯗ ꯑꯩꯁꯦ ꯀꯔꯤꯅꯣꯃ ꯇꯧꯏ꯫ ꯑꯣꯖꯥꯁꯤꯡꯗꯨꯅꯁꯨ ꯑꯩꯉꯣꯟꯗ "ꯁꯥꯔ ꯔꯣꯃꯦꯁ, ꯀꯩꯗꯧꯔꯒꯦ?" ꯍꯪꯉꯛꯏ꯫ ꯑꯩꯁꯨ ꯃꯣꯏ ꯃꯌꯥꯝꯗ ꯑꯩꯅ ꯊꯦꯡꯅꯈꯤꯕꯁꯤꯡꯗꯨ ꯂꯣꯏꯅ ꯋꯥꯔꯤ ꯇꯝꯃꯝꯃꯤ꯫ ꯂꯩꯃꯤꯟꯅꯔꯤꯕ ꯑꯣꯖꯥꯁꯤꯡꯗꯨꯅꯁꯨ ꯑꯃꯨꯛ, "ꯑꯁ, ꯑꯗꯨꯗꯤ ꯃꯐꯝꯁꯦ ꯕꯦꯔꯥ ꯀꯥꯔꯦꯅꯦ꯫ ꯁꯥꯔ ꯔꯣꯃꯦꯁꯅ ꯎꯈ꯭ꯔꯤꯗꯨ ꯁꯤꯗ ꯂꯩꯕ ꯑꯉꯥꯡ ꯅꯠꯇ꯭ꯔꯦꯅꯦ꯫ ꯍꯥꯏꯗꯤ ꯑꯗꯨꯗ ꯍꯧꯖꯤꯛꯇ ꯊꯦꯡꯅꯔꯤꯗꯣ ꯀꯩꯅꯣꯝꯃ ꯑꯣꯏꯔꯦꯅꯦ ꯑꯗꯨꯗ ꯊꯦꯡꯅꯔꯤꯗꯣ꯫ ꯑꯉꯥꯡꯁꯤꯡꯁꯤꯕꯨ ꯑꯦꯛꯖꯥꯝꯁꯨ ꯀꯨꯏꯁꯤꯜꯂꯛꯇ꯭ꯔꯦ꯫ ꯑꯗꯣ ꯃꯌꯨꯝꯗ ꯑꯣꯏꯅ ꯂꯣꯏꯅ ꯊꯥꯈ꯭ꯔꯁꯤꯔꯣ? ꯅꯨꯃꯤꯠ 5ꯅꯤꯃꯨꯛꯇ ꯉꯥꯏꯔꯝꯃꯅꯤ ꯑꯦꯛꯖꯥꯝꯁꯨ" ꯍꯥꯏꯔꯛꯏ꯫ ꯑꯩꯅꯁꯨ ꯑꯃꯨꯛ "ꯈꯪꯗ꯭ꯔꯦ, ꯌꯦꯡꯉꯁꯤ꯫ ꯍꯌꯦꯡꯗꯣ ꯁꯥꯔ ꯐꯥꯎꯟꯗꯔꯒꯁꯨ ꯑꯩꯈꯣꯏꯒ ꯋꯥꯔꯤ ꯑꯃꯇ ꯁꯥꯁꯤ"꯫ ꯑꯁꯨꯝꯅ ꯑꯩꯈꯣꯏꯁꯦ ꯅꯨꯃꯤꯠꯇꯨꯗ ꯋꯥꯔꯤ ꯈꯔ ꯁꯥꯟꯅꯔꯝꯃꯤ꯫ ꯅꯨꯃꯤꯠꯇꯨꯒꯤ ꯅꯣꯡ ꯍꯦꯛ ꯉꯥꯟꯕꯒ ꯁꯥꯔ ꯐꯥꯎꯟꯗꯔꯗꯨꯒ ꯑꯩꯈꯣꯏ ꯑꯣꯖꯥ ꯈꯔꯒ ꯋꯥꯔꯤ ꯁꯥꯟꯅꯩ꯫ ꯁꯥꯔ ꯐꯥꯎꯟꯗꯔꯅꯁꯨ ꯑꯩꯈꯣꯏꯗ ꯑꯁꯨꯝꯅ ꯍꯥꯏꯔꯛꯏ, "ꯑꯁ, ꯑꯩꯒꯤ ꯂꯥꯏꯕꯛꯁꯤꯗꯤꯀꯣ, ꯇꯣꯄꯔ ꯆꯠꯀꯗꯕ ꯑꯉꯥꯡ ꯌꯥꯝꯅ ꯌꯥꯎꯔꯤꯕꯅꯤ ꯑꯗꯨꯗ ꯂꯩꯔꯤꯗꯣ꯫ ꯑꯁ, ꯂꯣꯏꯅ ꯃꯥꯡꯕ ꯇꯥꯔꯕ ꯇꯧꯔꯤꯁꯤ"꯫ ꯑꯩꯁꯨ ꯃꯗꯨꯗ ꯑꯩꯅ ꯕꯣꯔꯗꯤꯡꯒꯤ ꯄ꯭ꯂꯥꯟ ꯑꯗꯨ ꯍꯧꯗꯣꯛꯎꯕꯅꯤꯅ ꯑꯩꯁꯨ ꯋꯥ ꯑꯃꯠꯇ ꯈꯨꯝꯕ ꯉꯝꯃꯝꯗꯦ꯫ ꯑꯩꯁꯦ ꯇꯨꯃꯤꯟꯅ ꯂꯩ꯫ ꯁꯥꯔ ꯐꯥꯎꯟꯗꯔꯅꯁꯨ ꯑꯩꯒꯤ ꯃꯇꯧ ꯑꯗꯨꯗ ꯑꯁꯨꯝꯅ ꯍꯥꯏꯔꯛꯏ, "ꯔꯣꯃꯦꯁ, ꯑꯉꯥꯡꯁꯤꯡꯗꯣ ꯍꯌꯦꯡ ꯃꯃꯥ ꯃꯄꯥ ꯂꯣꯏꯅ ꯀꯧꯈ꯭ꯔꯣ, ꯃꯌꯨꯝꯗ ꯑꯣꯏꯅ ꯂꯣꯏꯅ ꯊꯥꯈ꯭ꯔꯣ꯫ ꯁꯨꯝ ꯑꯩꯈꯣꯏꯅ ꯑꯗꯨꯗ ꯐꯥꯖꯤꯟꯕ ꯌꯥꯕ ꯅꯠꯇꯦ꯫ ꯑꯗꯨꯗꯒꯤ ꯍꯦꯟꯕ ꯈꯨꯗꯣꯡꯊꯤꯕ ꯊꯣꯔꯛꯑꯒꯗꯤ ꯑꯩꯈꯣꯏ ꯅꯣꯏ ꯃꯥꯏ ꯂꯣꯏꯅ ꯆꯣꯞꯄ ꯇꯥꯔꯦ꯫ ꯃꯐꯝ ꯑꯗꯨ ꯃꯨꯠꯊꯠꯈ꯭ꯔꯣ, ꯌꯥꯔꯔꯣꯏ꯫ ꯀꯔꯤꯅꯣꯃ ꯇꯧꯔꯦ ꯑꯗꯨꯗ" ꯍꯥꯏꯔꯛꯏ꯫ ꯑꯩꯁꯨ ꯑꯣꯏꯔꯔꯣꯏ ꯈꯪꯕꯗꯒꯤ "ꯍꯣꯏ ꯁꯥꯔ, ꯍꯌꯦꯡ ꯃꯣꯏꯒꯤ ꯄꯦꯔꯦꯟꯠꯁꯤꯡꯗꯣ ꯂꯣꯏꯅ ꯀꯧꯈ꯭ꯔꯒꯦ" ꯍꯥꯏꯔꯝꯃꯒ ꯑꯩꯁꯨ ꯑꯗꯨꯝ ꯊꯣꯔꯛꯏ꯫ ꯕꯣꯔꯗꯤꯡ ꯑꯗꯨꯗ ꯑꯔꯣꯏꯕ ꯑꯣꯏꯅ ꯑꯩꯈꯣꯏ ꯃꯌꯥꯝ ꯄꯨꯟꯅ ꯂꯩꯒꯗꯕ ꯅꯨꯃꯤꯠ ꯑꯗꯨꯗ ꯑꯣꯖꯥ ꯃꯌꯥꯝ ꯑꯩꯈꯣꯏꯅ ꯑꯉꯥꯡꯁꯤꯡ ꯑꯗꯨ "ꯅꯨꯡꯉꯥꯏꯇꯦ, ꯍꯌꯦꯡꯁꯨ ꯂꯣꯏꯅ ꯍꯟꯅꯈ꯭ꯔꯅꯤ꯫ ꯏꯟꯁꯥꯡ ꯑꯍꯥꯎꯕ ꯑꯃꯠꯇꯗꯤ ꯄꯤꯖꯍꯧꯁꯤ, ꯉꯥ ꯑꯣꯏꯅ ꯇꯧꯔꯁꯤ, ꯑꯗꯨꯒ ꯋꯤꯁꯁꯨ ꯄꯤꯕꯤꯔꯁꯤ" ꯍꯥꯏꯗꯅ ꯅꯨꯃꯤꯠꯇꯣ ꯉꯥ ꯊꯣꯡꯉꯝꯃꯤ꯫ ꯑꯗꯨꯒ ꯑꯉꯥꯡꯁꯤꯡ ꯑꯗꯨꯒ ꯄꯨꯟꯅ ꯆꯥꯛꯁꯨ ꯆꯥꯃꯤꯟꯅꯔꯦ꯫ ꯑꯗꯨꯒ ꯋꯤꯁꯁꯨ ꯄꯤꯕꯤꯔꯝꯃꯤ꯫ ꯑꯣꯖꯥꯁꯤꯡꯅ ꯑꯗꯨꯃꯥꯏꯅ ꯃꯌꯥꯝꯁꯦ ꯍꯔꯥꯎ ꯍꯔꯥꯎ ꯇꯧꯔꯝꯃꯒ ꯇꯨꯝꯃꯁꯦ ꯍꯥꯏꯗꯨꯅ ꯇꯧꯅꯔꯛꯄꯁꯤꯗ ꯑꯉꯥꯡ ꯁꯥꯇ꯭ꯔ ꯑꯃꯗꯤ ꯂꯩꯔꯝꯈꯤꯗꯦ꯫ ꯃꯗꯨꯗ ꯑꯩꯈꯣꯏꯁꯨ ꯀꯗꯥꯏꯗ ꯆꯠꯈ꯭ꯔꯕꯖꯥꯠꯅꯣ ꯍꯥꯏꯗꯅ ꯊꯤꯅꯔꯛꯄꯗ ꯑꯉꯥꯡꯗꯣ ꯃꯃꯥꯡꯒꯤ ꯂꯧꯕꯨꯛ ꯃꯌꯥꯏꯗ ꯂꯩꯕ ꯄꯨꯈ꯭ꯔꯤ ꯃꯅꯥꯛ ꯑꯗꯥꯏꯗ ꯂꯦꯞꯄꯒ ꯂꯩꯔꯝꯃꯤ꯫ ꯄꯨꯈ꯭ꯔꯤ ꯑꯗꯨꯗꯁꯨ ꯑꯉꯥꯡꯗꯨ ꯃꯨꯟꯅ ꯌꯦꯡꯉꯒ ꯀꯔꯤꯅꯣꯃ ꯄꯨꯈ꯭ꯔꯤ ꯑꯗꯨꯗ ꯂꯩꯕꯗꯧꯅ ꯌꯦꯡꯉꯤ꯫ ꯄꯨꯁꯤꯜꯂꯛꯑꯦ ꯑꯉꯥꯡꯗꯣ ꯃꯅꯨꯡꯗ, ꯑꯗꯨꯒ ꯑꯩꯈꯣꯏ ꯃꯌꯥꯝꯅꯁꯨ ꯑꯉꯥꯡꯗꯣ ꯅꯨꯃꯤꯠꯇꯨꯃ ꯀꯣꯏꯁꯦꯟ ꯁꯦꯟꯅꯕꯤꯔꯝꯃꯤ꯫ ꯅꯣꯡ ꯍꯦꯛ ꯉꯥꯟꯕꯒ ꯑꯉꯥꯡꯁꯤꯡ ꯑꯗꯨꯒꯤ ꯃꯃꯥ ꯃꯄꯥ ꯀꯧꯔꯒ ꯃꯣꯏꯁꯦ ꯂꯣꯏꯅ ꯍꯜꯍꯟꯈ꯭ꯔꯦ꯫ ꯀꯣꯟꯅ ꯑꯩꯁꯨ ꯌꯨꯝꯗ ꯍꯜꯂꯛꯑꯒ ꯋꯥꯈꯜ ꯑꯃ ꯁꯨꯝ ꯇꯧꯕꯗ, ꯃꯗꯨꯒꯤ ꯄꯨꯈ꯭ꯔꯤ ꯑꯗꯨꯗ ꯑꯉꯥꯡꯁꯤꯡ ꯑꯗꯨ ꯁꯨꯝ ꯀꯧꯔꯤꯕꯗꯨ, ꯄꯨꯈ꯭ꯔꯤ ꯑꯗꯨꯗ ꯀꯔꯤꯒꯨꯝꯕ ꯑꯃ ꯂꯩꯕ ꯃꯥꯜꯂꯤ, ꯄꯨꯈ꯭ꯔꯤ ꯑꯗꯨꯒꯤ ꯃꯔꯝꯗ ꯑꯩꯁꯨ ꯑꯣꯏꯔꯝꯕ ꯌꯥꯏ ꯍꯥꯏꯗꯅ ꯑꯩꯁꯨ ꯋꯥꯈꯜ ꯑꯃ ꯈꯟꯖꯔꯝꯃꯤ꯫ ꯃꯐꯝ ꯑꯗꯨꯗ ꯍꯥꯡꯈꯤꯗ꯭ꯔꯦ ꯕꯣꯔꯗꯤꯡ ꯑꯗꯨ꯫ ꯍꯧꯖꯤꯛꯇꯤ ꯃꯗꯨꯒꯤ ꯃꯐꯝꯗ ꯐꯦꯛꯇꯔꯤ ꯑꯣꯟꯈ꯭ꯔꯦ꯫ ꯃꯌꯥꯝ, ꯑꯍꯥꯟꯕꯒꯤ ꯋꯥꯔꯤꯁꯦ ꯃꯇꯥꯡ ꯑꯁꯥꯏꯗ ꯂꯣꯏꯖꯔꯦ꯫ ꯑꯅꯤꯁꯨꯕ ꯋꯥꯔꯤꯁꯤꯃꯨꯛ ꯃꯌꯥꯝꯗ ꯈꯨꯗꯣꯟ ꯇꯝꯖꯔꯤ꯫ ꯋꯥꯔꯤ ꯑꯁꯦ ꯊꯥꯏꯅ ꯑꯩꯅ ꯖꯒꯣꯏ ꯆꯠꯂꯤꯉꯩ ꯃꯇꯝꯗ ꯊꯦꯡꯅꯈꯤꯕ ꯋꯥꯔꯤ ꯑꯣꯏꯗꯣꯔꯤꯅꯤ꯫ ꯊꯧꯗꯣꯛ ꯑꯁꯦ ꯑꯩ ꯈꯛꯇꯗ ꯅꯠꯇꯦ, ꯑꯩꯒ ꯂꯣꯏꯅꯅ ꯆꯠꯃꯤꯟꯅꯔꯤꯕ ꯃꯤꯑꯣꯏꯁꯤꯡꯗꯁꯨ ꯊꯦꯡꯅꯈ꯭ꯔꯕ ꯊꯧꯗꯣꯛꯅꯤ꯫ ꯑꯩꯒꯤ ꯃꯤꯡꯁꯦ ꯊꯥꯗꯣꯏ ꯀꯧꯖꯩ꯫ ꯑꯩꯁꯦ ꯑꯉꯥꯡ ꯑꯣꯏꯔꯤꯉꯩꯗꯒꯤ ꯍꯧꯅ ꯖꯒꯣꯏ ꯏꯁꯩꯁꯤ ꯌꯥꯝꯅ ꯄꯥꯝꯅ ꯍꯧꯖꯔꯛꯏ꯫ ꯊꯥꯏꯅ ꯑꯩꯈꯣꯏ ꯏꯄꯨꯁꯦ ꯖꯒꯣꯏꯒꯤ ꯑꯣꯖꯥ ꯑꯐꯥꯎꯕ ꯑꯃ ꯑꯣꯏꯔꯝꯃꯤ꯫ ꯑꯦꯁꯣꯁꯤꯌꯦꯁꯟ ꯑꯃ ꯂꯤꯡꯈꯠꯇꯨꯅ ꯃꯥꯒꯤ ꯃꯈꯥꯗ ꯁꯥꯇ꯭ꯔ ꯐꯖꯅ ꯌꯥꯝꯃꯤ ꯄꯨꯊꯣꯛꯈꯤꯕ꯫ ꯖꯒꯣꯏꯗ ꯅꯠꯇꯦ, ꯗ꯭ꯔꯃꯥꯁꯨ ꯌꯥꯝꯅ ꯄꯥꯝꯖꯕ ꯑꯍꯟꯅꯤ꯫ ꯃꯇꯝ ꯑꯗꯨꯗ ꯑꯩꯁꯨ ꯑꯉꯥꯡ ꯌꯥꯝꯅ ꯑꯣꯏꯔꯤ꯫ ꯏꯄꯨꯅ ꯖꯒꯣꯏ ꯇꯝꯕꯤꯕ ꯑꯗꯨꯗ ꯑꯩꯁꯨ ꯍꯦꯛ ꯍꯦꯛ ꯌꯥꯎꯁꯤꯜꯂꯝꯃꯤ꯫ ꯑꯩꯒꯤ ꯃꯇꯧꯗꯨ ꯎꯔꯒ ꯏꯄꯨꯅ ꯅꯣꯛꯇꯨꯅ, "ꯏꯁꯨꯗꯤ ꯑꯩꯒꯤ ꯃꯍꯨꯠ ꯁꯤꯟꯕ ꯌꯥꯔꯅꯤ" ꯍꯥꯏꯗꯅ ꯅꯣꯛꯆꯔꯝꯃꯤ꯫ ꯑꯩꯈꯣꯏ ꯏꯄꯨꯗꯤ ꯌꯨꯝꯗ ꯀꯌꯥ ꯂꯩꯔꯛꯇꯦ, ꯃꯄꯥꯟ ꯂꯝꯗ ꯖꯒꯣꯏꯒꯤ ꯑꯣꯏꯔꯣ, ꯗ꯭ꯔꯃꯥꯒꯤꯕꯨ ꯑꯣꯏꯔꯣ, ꯃꯐꯝ ꯃꯐꯝ ꯆꯠꯇꯨꯅ ꯁꯣꯁꯦ ꯑꯗꯨꯝ ꯎꯠꯂꯝꯃꯤ꯫ ꯊꯥ ꯈꯨꯗꯤꯡꯒꯤ ꯌꯥꯝꯕ ꯌꯥꯝꯗꯕ ꯁꯦꯟ ꯈꯔ ꯑꯗꯨꯝ ꯁꯔꯀꯥꯔꯅ ꯄꯤꯕꯤꯗꯨꯅ ꯃꯇꯝ ꯑꯗꯨꯗ ꯑꯩꯈꯣꯏ ꯏꯃꯨꯡꯗꯤ ꯀꯌꯥ ꯋꯥꯕ ꯑꯣꯏꯔꯝꯗꯦ꯫ ꯑꯩꯅ ꯆꯍꯤ 10ꯒ ꯍꯥꯏꯔꯛꯄ ꯃꯇꯝ ꯑꯩꯈꯣꯏ ꯏꯄꯨꯁꯤ ꯃꯁꯥꯒꯤ ꯑꯅꯥꯕ ꯑꯃꯗꯒꯤ ꯂꯩꯈꯤꯗꯦ꯫ ꯏꯄꯨ ꯂꯩꯇ꯭ꯔꯕ ꯃꯇꯨꯡꯗ ꯑꯩꯈꯣꯏ ꯏꯄꯨꯅ ꯂꯤꯡꯈꯠꯆꯔꯝꯕ ꯑꯦꯁꯣꯁꯤꯌꯦꯁꯟ ꯑꯁꯤ ꯇꯞꯅ ꯇꯞꯅ ꯃꯨꯠꯊꯕ ꯍꯧꯔꯛꯏ꯫ ꯑꯗꯨꯕꯨ ꯏꯄꯨꯒꯤ ꯁꯥꯇ꯭ꯔ ꯑꯃꯅ ꯑꯣꯖꯥꯅ ꯋꯥꯅ ꯍꯣꯠꯅꯖꯔꯝꯕ ꯑꯦꯁꯣꯁꯤꯌꯦꯁꯟ ꯑꯁꯤ ꯃꯨꯠꯊꯠꯈꯤꯕ ꯄꯥꯝꯗꯦ ꯍꯥꯏꯗꯅ ꯑꯩꯈꯣꯏ ꯏꯕꯣꯛꯁꯤꯒ ꯇꯧꯔꯒ ꯑꯃꯨꯛ ꯏꯄꯨꯒꯤ ꯁꯥꯇ꯭ꯔ ꯑꯁꯤꯅ ꯖꯒꯣꯏꯒꯤ ꯑꯣꯖꯥ ꯍꯥꯞꯇꯨꯅ ꯃꯨꯠꯂꯨꯔꯕ ꯖꯒꯣꯏꯒꯤ ꯗ꯭ꯔꯃꯥꯕꯨ ꯅꯧꯅ ꯑꯃꯨꯛ ꯍꯣꯠꯅꯕꯤꯈꯤ꯫ ꯑꯩꯁꯨ ꯃꯇꯝ ꯑꯗꯨꯗ ꯑꯣꯖꯥ ꯑꯗꯨꯒꯤ ꯃꯈꯥꯗ ꯖꯒꯣꯏ ꯇꯝꯖꯔꯝꯃꯤ꯫ ꯑꯁꯨꯝꯅ ꯑꯦꯁꯣꯁꯤꯌꯦꯁꯟ ꯑꯃ ꯂꯤꯡꯈꯠꯇꯨꯅ ꯂꯩꯕꯅ ꯃꯇꯝ ꯑꯌꯥꯝꯕꯅ ꯂꯝ ꯂꯝ ꯀꯌꯥꯗꯒꯤ ꯖꯒꯣꯏꯒꯤ ꯄ꯭ꯔꯣꯒ꯭ꯔꯥꯝ ꯀꯌꯥꯗ ꯏꯟꯚꯥꯏꯠ ꯇꯧꯕ ꯍꯧꯔꯛꯏ꯫ ꯃꯇꯝ ꯑꯗꯨꯗ ꯑꯩꯁꯨ ꯆꯍꯤ 15 ꯁꯨꯕꯗ ꯉꯥꯏꯔꯤ꯫ ꯑꯉꯥꯡ ꯑꯣꯏꯅ ꯃꯐꯝ ꯀꯌꯥ ꯆꯠꯄꯁꯨ ꯐꯪꯈꯤ꯫ ꯂꯥꯏ ꯍꯔꯥꯎꯕ ꯃꯇꯝꯗꯁꯨ ꯂꯥꯏꯐꯝ ꯈꯨꯗꯤꯡ ꯖꯒꯣꯏ ꯎꯠꯄꯤꯌꯨ ꯍꯥꯏꯗꯨꯅ ꯆꯠꯄꯁꯨ ꯌꯥꯎꯔꯝꯃꯤ꯫ ꯑꯩꯈꯣꯏ ꯂꯩꯀꯥꯏꯒꯤ ꯑꯉꯥꯡꯁꯤꯡꯁꯨ ꯂꯥꯏ ꯍꯔꯥꯎꯕꯗ ꯁꯥꯅꯕ ꯖꯒꯣꯏꯗꯨ ꯇꯝꯕꯤꯌꯨ ꯍꯥꯏꯗꯨꯅ ꯖꯒꯣꯏꯁꯨ ꯑꯩꯅ ꯑꯗꯨꯝ ꯇꯝꯕꯤꯔꯝꯃꯤ꯫ ꯃꯇꯝ ꯑꯗꯨꯗ ꯑꯩꯈꯣꯏ ꯏꯃꯥꯁꯦ ꯃꯣꯔꯦ ꯀꯔꯕꯥꯔ ꯇꯧꯔꯝꯃꯤ꯫ ꯑꯩꯁꯨ ꯂꯩꯁꯥꯕꯤ ꯃꯆꯥ ꯐꯥꯔꯕꯅꯤꯅ ꯂꯩꯀꯥꯏꯒꯤ ꯏꯁꯨꯡ ꯏꯃꯥꯟꯅꯕꯤꯁꯤꯡꯅ ꯌꯥꯎꯁꯪ ꯃꯇꯝꯗ ꯂꯝ ꯀꯣꯏꯕ ꯆꯠꯁꯤ ꯍꯥꯏꯗꯨꯅ ꯍꯧꯗꯣꯛꯅꯔꯝꯃꯤ꯫ ꯑꯩꯉꯣꯟꯗꯁꯨ ꯏꯃꯥꯟꯅꯕꯤꯁꯤꯡꯅ, "ꯅꯪꯗꯤ ꯃꯄꯥꯟ ꯂꯝꯗꯁꯨ ꯑꯗꯨꯝ ꯆꯠꯂꯤ, ꯑꯗꯣ ꯃꯣꯔꯦꯔꯣꯝꯗꯗꯤ ꯑꯃꯨꯛꯐꯥꯎ ꯆꯠꯂꯝꯈꯤꯔꯣꯏ꯫ ꯑꯩꯅꯁꯨ ꯆꯠꯇ꯭ꯔꯤ, ꯆꯤꯡ ꯂꯝꯕꯦꯟꯅꯤ, ꯑꯩꯗꯤ ꯆꯠꯄ ꯀꯤꯖꯩ, ꯂꯣꯟꯁꯨ ꯐꯥꯎꯅꯔꯣꯏ ꯃꯣꯏꯒꯗꯤ" ꯍꯥꯏꯔꯝꯃꯤ꯫ ꯑꯩꯒꯤ ꯋꯥꯐꯝ ꯑꯗꯨꯗ ꯏꯃꯥꯟꯅꯕꯤ ꯁꯣꯅꯤꯅ, "ꯃꯈꯣꯏꯁꯨ ꯃꯩꯇꯩꯂꯣꯟꯁꯨ ꯐꯖꯅ ꯈꯪꯉꯤ ꯍꯥꯏꯕꯅꯤ, ꯊꯥꯏꯅꯒ ꯃꯥꯟꯅꯗ꯭ꯔꯕꯅꯤ ꯍꯧꯖꯤꯛꯇꯤ, ꯂꯝꯕꯦꯟ ꯌꯥꯝꯅ ꯅꯨꯡꯉꯥꯏꯔꯦ ꯍꯥꯏꯅꯩ, ꯅꯣꯏ ꯏꯃꯥ ꯃꯣꯏꯗꯤ ꯉꯥꯏꯍꯥꯛ ꯂꯩꯇ ꯆꯠꯂꯤꯗꯨꯗꯤ" ꯍꯥꯏꯔꯛꯏ꯫ ꯃꯈꯣꯏ ꯃꯌꯥꯝ ꯆꯪꯗꯅ ꯆꯠꯁꯦ ꯆꯠꯁꯦ ꯍꯥꯏꯃꯟꯕꯗꯒꯤ ꯑꯩꯁꯨ ꯎꯄꯥꯏ ꯂꯩꯔꯝꯗꯦ, ꯆꯠꯄ ꯇꯥꯔꯛꯑꯝꯃꯤ꯫ ꯏꯃꯥꯗꯁꯨ ꯑꯩꯅ ꯑꯁꯨꯝꯅ ꯍꯥꯏ, "ꯏꯃꯥ, ꯃꯣꯔꯦ ꯆꯠꯄꯗꯣ ꯀꯃꯥꯏꯅ ꯇꯧꯒꯦ?" ꯏꯃꯥꯅꯁꯨ, "ꯅꯨꯡꯉꯥꯏꯕꯅꯦ, ꯅꯪꯁꯨ ꯆꯠꯄ ꯌꯥꯎꯁꯤꯔꯣ? ꯏꯆꯥꯁꯨ ꯏꯃꯥꯅ ꯅꯣꯡꯃꯇ ꯄꯨꯕꯤꯒꯦ ꯈꯜꯂꯤꯕꯅꯤ꯫ ꯅꯪ ꯆꯠꯂꯒ ꯈꯪꯒꯅꯤ, ꯃꯈꯣꯏꯒꯤ ꯕꯖꯥꯔꯒꯗꯣ ꯌꯥꯝꯅ ꯆꯥꯎꯈ꯭ꯔꯖꯥꯠꯅꯤ" ꯍꯥꯏꯔꯛꯏ꯫ ꯑꯩꯅꯁꯨ, "ꯑꯗꯨꯗꯤ ꯏꯃꯥ, ꯑꯩꯁꯨ ꯏꯃꯥꯟꯅꯕꯤꯁꯤꯡꯒ ꯂꯥꯛꯀꯦ꯫ ꯑꯗꯣ ꯆꯥꯛ ꯏꯟꯁꯥꯡꯗꯣ ꯀꯃꯥꯏꯅ ꯇꯧꯒꯦ?" ꯍꯪꯉꯛꯑꯝꯃꯤ꯫ ꯏꯃꯥꯅꯁꯨ, "ꯍꯥꯎꯕꯅꯤ ꯌꯥꯝꯅ, ꯑꯩꯈꯣꯏ ꯃꯩꯇꯩꯒꯤ ꯆꯥꯛ ꯍꯣꯇꯦꯜꯁꯨ ꯑꯗꯨꯗ ꯌꯥꯝꯅ ꯂꯩ꯫ ꯏꯃꯥꯒꯤ ꯃꯤꯡꯗ ꯄꯜꯂꯨ, ꯂꯣꯏꯅ ꯈꯪꯒꯅꯤ꯫" ꯑꯁꯨꯝꯅ ꯌꯥꯎꯁꯪ ꯂꯣꯏꯔꯕ ꯃꯇꯨꯡ ꯑꯩꯈꯣꯏ ꯂꯩꯀꯥꯏꯒꯤ ꯂꯥꯏꯟ ꯆꯦꯟꯕ ꯋꯤꯡꯒꯔ ꯊꯧꯕ ꯀꯀꯥ ꯑꯃ ꯂꯩ꯫ ꯏꯃꯥꯒꯤꯁꯨ ꯄꯣꯠ ꯂꯧꯊꯣꯛ ꯂꯧꯁꯤꯟ ꯆꯠꯄꯗ ꯍꯧꯖꯤꯛꯀꯤ ꯀꯀꯥꯗꯨꯒ ꯑꯗꯨꯝ ꯆꯠꯃꯤꯟꯅꯩ꯫ ꯑꯩꯅꯁꯨ ꯀꯀꯥꯗ ꯍꯥꯏꯅꯕꯗ ꯒꯥꯔꯤ ꯊꯧꯔꯤꯕ ꯀꯀꯥꯗꯨꯒꯤ ꯅꯨꯄꯤꯗꯨꯁꯨ ꯌꯥꯎꯒꯦ ꯍꯥꯏꯗꯅ ꯑꯩꯈꯣꯏ ꯂꯩꯁꯥꯕꯤ 16 ꯑꯃꯒ ꯀꯀꯥ ꯗ꯭ꯔꯥꯏꯚꯔ ꯑꯗꯨꯒ ꯏꯟꯗꯣꯝꯆꯥꯗꯨꯒ ꯑꯩꯈꯣꯏ 18ꯁꯦ ꯆꯠꯂꯛꯑꯝꯃꯤ꯫ ꯅꯣꯡꯃꯗꯨꯗ ꯂꯩꯔꯒ ꯅꯣꯡꯉꯥꯜꯂꯒ ꯑꯃꯨꯛ ꯍꯜꯂꯛꯀꯗꯧꯔꯤꯕꯅꯤ꯫ ꯇꯥꯃꯨ ꯆꯪꯁꯤꯁꯨ ꯍꯥꯏꯅꯩ꯫ ꯑꯁꯨꯝꯅ ꯑꯩꯈꯣꯏꯁꯦ ꯃꯣꯔꯦ ꯆꯠꯅꯤ ꯍꯥꯏꯕꯗ ꯏꯃꯥꯅ, "ꯐꯔꯦ ꯐꯔꯦ, ꯄꯣꯠ ꯆꯩ ꯑꯋꯥꯠꯄ ꯈꯔ ꯂꯩꯔꯤꯁꯤ ꯏꯃꯥ ꯆꯠꯇ꯭ꯔꯒꯁꯨ ꯅꯪ ꯈꯔ ꯂꯧꯊꯣꯔꯛꯎ, ꯑꯩ ꯄꯥꯎ ꯍꯥꯏꯈ꯭ꯔꯒꯦ" ꯍꯥꯏꯅꯗꯨꯅ ꯏꯃꯥꯁꯨ ꯃꯥꯒꯤ ꯄꯣꯠ ꯆꯩ ꯂꯧꯅꯔꯤꯕ ꯅꯨꯄꯤꯗꯨꯒ ꯄꯥꯎ ꯐꯥꯎꯅꯔꯝꯃꯤ꯫ ꯑꯁꯨꯝꯅ ꯑꯩꯈꯣꯏꯁꯨ ꯅꯨꯃꯤꯠ ꯑꯐꯕ ꯑꯃ ꯌꯦꯡꯗꯨꯅ ꯃꯣꯔꯦꯗ ꯆꯠꯂꯛꯑꯝꯃꯤ꯫ ꯑꯩꯒ ꯆꯠꯃꯤꯟꯅꯔꯤꯕ ꯏꯃꯥꯟꯅꯕꯤꯁꯤꯡ ꯑꯗꯨꯗꯤ ꯏꯁꯩꯕꯨ ꯁꯛꯄꯅꯤ, ꯂꯥꯡꯕꯅꯤ, ꯌꯥꯝꯅ ꯍꯔꯥꯎꯖꯩ꯫ ꯑꯗꯨꯕꯨ ꯑꯩꯗꯤ ꯂꯝꯕꯦꯟꯅꯒ ꯃꯇꯦꯛ ꯃꯇꯦꯛ ꯊꯦꯛꯄꯗꯨꯗ ꯏꯁꯥꯗ ꯀꯤꯕ ꯑꯃ ꯄꯣꯛꯑꯝꯃꯤ꯫ ꯑꯁꯨꯝꯅ ꯄꯨꯡ 11ꯒ ꯇꯥꯕ ꯑꯗꯨꯋꯥꯏꯗ ꯑꯩꯈꯣꯏꯁꯨ ꯃꯣꯔꯦ ꯌꯧꯔꯦ꯫ ꯑꯩꯗꯤ ꯏꯁꯥꯁꯦ ꯒꯥꯔꯤ ꯁꯥꯡꯅ ꯇꯣꯡꯕꯒ ꯂꯝꯕꯦꯟꯅꯒ ꯊꯦꯛꯄꯒ ꯋꯥꯕꯗ ꯂꯣꯏꯔꯝꯃꯤ꯫ ꯑꯩꯈꯣꯏꯁꯨ ꯂꯩꯅꯕ ꯍꯣꯇꯦꯜ ꯍꯥꯟꯅ ꯊꯤꯔꯝꯃꯤ꯫ ꯍꯣꯇꯦꯜ ꯑꯆꯧꯕꯗꯨꯗꯤ ꯃꯤ ꯃꯌꯥꯝ ꯑꯃ ꯂꯩꯔꯦ꯫ ꯃꯤ ꯃꯔꯤꯃꯨꯛꯇꯒꯤ ꯍꯦꯟꯅ ꯂꯩꯕ ꯌꯥꯔꯔꯣꯏ ꯍꯥꯏꯔꯛꯏ꯫ ꯑꯩꯈꯣꯏꯁꯨ ꯑꯇꯣꯞꯄ ꯊꯤꯔꯁꯤ, ꯂꯥꯛꯃꯤꯟꯅꯔꯒ ꯇꯣꯉꯥꯟꯅ ꯇꯥꯟꯅꯕꯗꯨ ꯅꯨꯡꯉꯥꯏꯇꯦ ꯍꯥꯏꯗꯅ ꯑꯇꯣꯞꯄ ꯊꯤꯔꯛꯄꯗ ꯍꯣꯇꯦꯜ ꯑꯃꯗ ꯑꯃꯨꯛ ꯆꯪꯉꯛꯑꯝꯃꯤ꯫ ꯑꯩꯈꯣꯏꯅ ꯀꯥ ꯑꯍꯥꯡꯕ ꯍꯪꯉꯨꯕꯗ ꯑꯌꯥꯝꯕꯗꯤ ꯃꯤ ꯂꯣꯏꯅ ꯂꯩꯅꯈ꯭ꯔꯦ꯫ ꯀꯥ ꯃꯆꯥ ꯑꯃꯒ ꯀꯥꯖꯥꯎ ꯑꯃꯒꯗꯤ ꯂꯩ, ꯅꯣꯏ ꯃꯤ ꯌꯥꯝꯕꯅꯤꯅ ꯀꯥ ꯑꯆꯧꯕꯗꯨꯗ ꯂꯧꯔꯣ ꯍꯥꯏꯔꯛꯏ꯫ ꯃꯗꯨꯗ ꯑꯩꯈꯣꯏꯒ ꯂꯥꯛꯃꯤꯟꯅꯕ ꯀꯀꯥꯗꯨꯅꯁꯨ ꯀꯥ ꯃꯆꯥꯗꯨꯁꯨ ꯂꯧꯔꯁꯤ ꯍꯥꯏꯗꯅ ꯔꯨꯝꯗꯨꯒꯤ ꯁꯣꯗꯨ ꯂꯧꯗꯨꯅ ꯑꯩꯈꯣꯏꯁꯦ ꯃꯊꯛ ꯀꯥ ꯑꯗꯨꯗ ꯔꯨꯝ ꯑꯗꯨꯗ ꯆꯪꯉꯛꯏ꯫ ꯑꯩꯗꯤ ꯋꯥꯒ ꯋꯥꯕꯒ ꯇꯨꯝꯅꯤꯡꯕꯅ ꯂꯣꯏꯔꯝꯃꯤ꯫ ꯆꯥꯛ ꯍꯥꯟꯅ ꯆꯥꯔꯨꯈꯤꯁꯤ ꯍꯥꯏꯗꯅ ꯑꯩꯈꯣꯏꯁꯦ ꯄꯨꯟꯅ ꯆꯥꯛ ꯆꯥꯕ ꯆꯠꯂꯝꯃꯤ꯫ ꯃꯩꯇꯩꯅ ꯐꯝꯕ ꯆꯥꯛ ꯍꯣꯇꯦꯜ ꯑꯍꯨꯝꯈꯛ ꯂꯩꯔꯝꯃꯤ꯫ ꯑꯩꯈꯣꯏꯁꯨ ꯆꯥꯛ ꯆꯥꯕ ꯇꯣꯛꯑꯒ ꯔꯨꯝꯗ ꯑꯃꯨꯛ ꯍꯜꯂꯛꯇꯨꯅ ꯉꯥꯏꯍꯥꯛ ꯉꯥꯏꯍꯥꯛ ꯄꯣꯊꯥꯅꯔꯝꯃꯤ꯫ ꯄꯨꯡ 3 ꯑꯗꯥꯏꯗ ꯁꯣꯄꯤꯡ ꯇꯧꯔꯨꯁꯤ ꯍꯥꯏꯅꯗꯨꯅ ꯑꯩꯈꯣꯏꯁꯨ ꯂꯣꯏꯅ ꯇꯨꯝꯅꯔꯦ꯫ ꯑꯁꯨꯝꯅ ꯑꯩꯈꯣꯏꯁꯨ ꯅꯨꯡꯊꯤꯟꯒꯤ ꯄꯨꯡ 3 ꯇꯥꯔꯛꯄ ꯑꯗꯥꯏꯗ ꯕꯖꯥꯔꯗ ꯑꯃꯨꯛ ꯆꯠꯂꯝꯃꯤ꯫ ꯈꯣꯡꯅ ꯑꯗꯨꯝ ꯆꯠꯄ ꯌꯥꯕ ꯃꯐꯝ ꯑꯣꯏ, ꯑꯩꯈꯣꯏꯅ ꯂꯩꯔꯤꯗꯨꯒ ꯑꯗꯨꯝ ꯅꯛꯅꯔꯦ꯫ ꯃꯈꯣꯏꯒꯤꯗꯤ ꯄꯨꯡ 5 ꯑꯁ꯭ꯋꯥꯏꯗ ꯊꯣꯡ ꯂꯣꯟꯒꯅꯤ꯫ ꯄꯨꯡ 5ꯒꯤ ꯃꯅꯨꯡꯗ ꯊꯣꯛꯍꯧꯗ꯭ꯔꯕꯗꯤ ꯐꯥꯔꯒ ꯄꯨꯈꯤ ꯍꯥꯏꯅ ꯍꯥꯏꯅꯔꯤ ꯄꯣꯠꯅꯤ ꯃꯇꯝ ꯑꯗꯨꯗ꯫ ꯑꯩꯈꯣꯏꯁꯨ ꯃꯥꯒꯤ ꯃꯥꯒꯤ ꯃꯤ ꯑꯍꯨꯝ ꯑꯍꯨꯝ ꯇꯧꯔꯒ ꯃꯥꯏꯀꯩ ꯈꯥꯏꯗꯣꯛꯅꯔꯒ ꯆꯠꯅꯔꯛꯑꯝꯃꯤ꯫ ꯑꯩꯁꯨ ꯑꯩꯅ ꯄꯥꯝꯕ ꯈꯔꯗꯤ ꯑꯗꯨꯝ ꯂꯩꯔꯦ꯫ ꯑꯗꯨꯒ ꯑꯩꯈꯣꯏ ꯃꯥꯒꯤ ꯄꯣꯠ ꯂꯧꯅꯕ ꯅꯨꯄꯤꯗꯨꯁꯨ ꯄꯥꯎ ꯐꯥꯎꯅꯔꯒ ꯄꯣꯠ ꯆꯩꯁꯤꯡ ꯑꯗꯨ ꯈꯥꯎ ꯑꯆꯧꯕ ꯑꯃꯗ ꯂꯣꯏꯅ ꯄꯤꯔꯛꯏ꯫ ꯑꯁꯨꯝꯅ ꯑꯩꯈꯣꯏꯁꯨ ꯍꯜꯂꯛꯄꯒ ꯀꯩ ꯀꯩ ꯂꯩꯔꯛꯀꯦ ꯍꯥꯏꯗꯅ ꯑꯩꯈꯣꯏꯁꯦ ꯌꯦꯡꯅꯔꯛꯑꯝꯃꯤ꯫ ꯑꯃꯨꯛ ꯅꯨꯃꯤꯗꯥꯡꯒꯤ ꯆꯥꯛ ꯆꯥꯔꯨꯔꯒ ꯇꯨꯝꯃꯁꯤ ꯍꯥꯏꯗꯅ ꯃꯥꯏ ꯃꯤꯠ ꯇꯥꯅꯔꯦ꯫ ꯃꯗꯨꯗ ꯑꯩꯗꯤ ꯀꯥꯗꯨꯗ ꯑꯩ ꯍꯥꯟꯅ ꯆꯪꯉꯝꯃꯒꯦ, ꯅꯣꯏ ꯂꯣꯏꯔꯒ ꯑꯗꯨꯝ ꯂꯥꯛꯅꯔꯣ, ꯑꯩꯗꯤ ꯋꯥꯔꯦ ꯍꯥꯏꯗꯅ ꯀꯥꯗꯨꯗ ꯑꯩ ꯍꯥꯟꯅ ꯆꯪꯉꯝꯃꯤ꯫ ꯑꯩꯁꯨ ꯔꯨꯝꯗ ꯆꯪꯉꯛꯄꯅꯤ, ꯔꯨꯝꯗꯨꯒꯤ ꯀꯥꯆꯤꯟ ꯊꯪꯕ ꯊꯥꯔꯤꯕ ꯕꯦꯗ ꯑꯗꯨꯗ ꯅꯨꯄꯤ ꯑꯃ ꯐꯝꯕꯒꯨꯝ ꯂꯩꯔꯤꯕꯗꯨ ꯑꯩꯗꯤ ꯑꯩꯈꯣꯏ ꯃꯤ ꯌꯥꯝꯕꯅꯤꯅ ꯏꯃꯥꯟꯅꯕꯤ ꯑꯃ ꯑꯣꯏꯔꯝꯒꯅꯤ ꯈꯟꯗꯨꯅ ꯑꯩꯗꯤ ꯃꯗꯨ ꯐꯖꯅ ꯌꯦꯡꯁꯜꯂꯨꯗꯦ꯫ ꯇꯨꯝꯃꯒꯦ ꯍꯥꯏꯗꯅ ꯐꯃꯨꯡ ꯁꯦꯝꯂꯤꯉꯩ ꯑꯩꯅ ꯂꯩꯔꯤꯕ ꯑꯗꯣꯝꯗ ꯅꯨꯡꯁꯤꯠ ꯑꯁꯥꯕ ꯑꯃ ꯁꯤꯠꯆꯜꯂꯛꯏ꯫ ꯑꯩꯁꯨ ꯀꯩꯅꯣꯅꯦ ꯈꯜꯂꯝꯃꯤ꯫ ꯑꯗꯨꯝꯅ ꯂꯩꯔꯤꯉꯩꯗ ꯔꯨꯝꯁꯤꯒꯤ ꯊꯣꯡ ꯑꯁꯤ ꯃꯊꯟꯇ ꯁꯥꯐꯨ ꯀꯟꯅ ꯊꯤꯟꯖꯤꯜꯂꯛꯈꯤꯕꯒꯤ ꯃꯈꯣꯟ ꯑꯍꯧꯕ ꯑꯃ ꯇꯥꯕꯗꯨ ꯑꯗꯨꯃꯥꯏꯅ ꯒꯝ ꯂꯥꯎꯅ ꯇꯥꯈꯤ꯫ ꯏꯃꯥꯟꯅꯕꯤ ꯑꯃꯅ "ꯊꯥꯗꯣꯏ, ꯊꯣꯡ ꯍꯥꯡꯉꯨ" ꯍꯥꯏꯗꯅ ꯃꯄꯥꯟꯗꯒꯤ ꯀꯧꯔꯛꯏ꯫ ꯑꯩꯁꯨ ꯄ꯭ꯔꯞ ꯄ꯭ꯔꯞ ꯊꯣꯡ ꯑꯗꯨ ꯍꯥꯡꯉꯝꯃꯤ꯫ ꯑꯗꯨꯒ ꯉꯁꯥꯏ ꯀꯥꯆꯤꯟꯂꯣꯝꯒꯤ ꯕꯦꯗ ꯑꯗꯨꯗ ꯌꯦꯡꯂꯨꯕꯗ ꯅꯨꯄꯤ ꯑꯃ ꯂꯩꯈꯤꯕꯗꯨ ꯂꯩꯔꯝꯗꯦ꯫ ꯏꯁꯥꯗ ꯑꯩꯁꯨ ꯇꯨ ꯆꯣꯡꯈꯤꯕ ꯈꯪꯍꯧꯗꯦ꯫ ꯏꯁꯥꯁꯦ ꯋꯥꯕꯒ ꯃꯁꯦꯡ ꯃꯔꯥꯡ ꯄꯨꯗ ꯎꯕ ꯑꯣꯏꯔꯝꯒꯅꯤ ꯈꯟꯗꯣꯛꯑꯝꯃꯤ꯫ ꯑꯁꯨꯝꯅ ꯑꯩꯈꯣꯏꯁꯨ ꯇꯨꯝꯅꯕ ꯇꯧꯔꯁꯤ, ꯋꯥꯔꯦ ꯍꯥꯏꯅꯗꯅ ꯑꯩꯗꯤ ꯇꯨꯝꯅꯕ ꯇꯧꯔꯦ꯫ ꯃꯈꯣꯏ ꯈꯔꯗꯤ ꯇꯨꯝꯅꯤꯡꯗ꯭ꯔꯤ ꯍꯥꯏꯗꯅ ꯏꯁꯩ ꯁꯛꯄꯤ ꯁꯥꯟꯅꯁꯤ ꯍꯥꯏꯗꯅ ꯃꯈꯣꯏꯗꯤ ꯑꯗꯨꯝ ꯂꯩꯍꯧꯈꯤ꯫ ꯑꯩꯗꯤ ꯋꯥꯕꯒꯤ ꯑꯗꯨꯝ ꯇꯨꯝꯊꯔꯝꯃꯤ, ꯑꯗꯨꯒ ꯃꯪ ꯑꯣꯏ ꯀꯩ ꯑꯣꯏ ꯑꯩꯅ ꯇꯨꯝꯊꯈꯤꯕ ꯐꯃꯨꯡ ꯑꯗꯨ ꯊꯛ ꯊꯛ ꯅꯤꯛꯂꯛꯏ꯫ ꯑꯗꯨꯒ ꯑꯩꯒꯤ ꯏꯁꯥꯁꯤ ꯂꯦꯡꯕ ꯁꯨꯡꯉꯝ ꯉꯝꯗꯦ꯫ ꯅꯨꯄꯤ ꯑꯃꯅ ꯑꯩꯒꯤ ꯈꯧꯔꯤꯁꯤꯗ ꯃꯦꯠꯇꯨꯅ ꯊꯅꯝꯃꯤ꯫ ꯑꯩꯁꯨ ꯌꯥꯝꯅ ꯋꯥꯅ ꯏꯁꯥꯁꯦ ꯂꯦꯡꯅꯕ ꯍꯣꯠꯅꯔꯝꯃꯤ꯫ ꯑꯁꯨꯝꯅ ꯂꯩꯔꯤꯉꯩꯗ ꯑꯩꯒ ꯇꯨꯝꯂꯤꯕ ꯏꯃꯥꯟꯅꯕꯤ ꯁꯣꯅꯤꯅ ꯑꯩꯕꯨ ꯍꯧꯗꯣꯛꯄꯤꯔꯛꯏ꯫ ꯁꯣꯅꯤꯅꯁꯨ "ꯀꯩꯗꯧꯔꯒꯦ ꯅꯁꯥꯗꯣ? ꯍꯨꯃꯥꯡ ꯉꯥꯛꯇ ꯉꯥꯏꯔꯦ" ꯍꯪꯉꯛꯏ꯫ ꯃꯗꯨꯗ ꯑꯩꯅ ꯃꯪ ꯐꯠꯇꯕ ꯑꯃ ꯃꯪꯉꯨꯔꯦ, ꯑꯗꯨꯒꯤꯅꯦ ꯍꯥꯏꯔꯝꯃꯤ꯫ ꯑꯗꯨꯕꯨ ꯋꯥꯈꯜꯗꯗꯤ ꯍꯧꯖꯤꯛꯀꯤꯗꯣ ꯃꯪꯂꯅꯦ ꯈꯜꯂꯝꯃꯤ꯫ ꯏꯁꯤꯡ ꯈꯔ ꯊꯛꯑꯒ ꯄꯨꯡ ꯌꯦꯡꯉꯨꯕꯗꯁꯨ ꯄꯨꯡ 12 ꯇꯥꯔꯝꯒꯗꯧꯔꯦ꯫ ꯅꯨꯃꯤꯠꯇꯨ ꯑꯩꯗꯤ ꯇꯨꯝꯊꯕ ꯌꯥꯔꯝꯗꯦ, ꯁꯨꯝ ꯐꯝꯃꯒ ꯂꯩꯔꯝꯃꯤ꯫ ꯁꯣꯅꯤꯅꯁꯨ "ꯇꯨꯝꯃꯨ ꯊꯦꯡꯉꯦ, ꯁꯨꯝ ꯐꯝꯃꯒ ꯂꯩꯔꯒꯦ ꯍꯥꯏꯔꯤꯔꯣ?" ꯍꯪꯉꯛꯏ꯫ ꯑꯩꯅ ꯑꯃꯨꯛ "ꯉꯥꯏꯍꯥꯛꯇꯪ ꯐꯝꯈꯤꯒꯦ, ꯅꯪ ꯇꯨꯝꯅꯤꯡꯉꯒꯗꯤ ꯇꯨꯝꯃꯨ" ꯍꯥꯏꯔꯨꯕꯗ, "ꯑꯩꯕꯨꯗꯤ ꯇꯨꯝꯕ ꯌꯥꯕ꯭ꯔꯥ ꯌꯦꯡꯂꯒꯦ, ꯅꯪꯁꯨ ꯇꯨꯝꯃꯣ, ꯉꯥꯏꯍꯥꯛ ꯂꯩꯔꯒꯗꯤ ꯅꯣꯡꯉꯥꯜꯂꯛꯑꯅꯤ" ꯍꯥꯏꯗꯅ ꯇꯨꯝꯅꯕ ꯑꯩꯈꯣꯏꯁꯨ ꯊꯦꯝꯃꯝꯃꯤ꯫ ꯑꯩꯁꯨ ꯇꯨꯝꯃꯒꯦ ꯍꯥꯏꯗꯅ ꯍꯦꯛ ꯍꯤꯞꯊꯕꯒ ꯊꯣꯡꯁꯤ ꯑꯃꯨꯛ ꯗꯣꯡ ꯗꯣꯡ ꯊꯤꯜꯂꯛꯏ꯫ ꯑꯩꯒꯤ ꯏꯁꯥꯗ ꯁ꯭ꯋꯥꯏ ꯂꯥꯎꯈꯤ꯫ ꯀꯅꯥꯅꯣ ꯑꯍꯤꯡ ꯑꯁꯤꯗ ꯈꯟꯗꯨꯅ ꯇꯨꯝꯅꯕ ꯍꯣꯠꯅꯔꯝꯃꯤ꯫ ꯑꯗꯨꯕꯨ ꯊꯣꯡ ꯑꯁꯦ ꯑꯗꯨꯝ ꯊꯤꯟꯕꯗꯤ ꯂꯦꯞꯄꯝꯗꯦ꯫ ꯑꯗꯨꯝꯅ ꯊꯣꯡꯁꯦ ꯑꯗꯨꯝ ꯊꯤꯜꯂꯛꯄꯗꯒꯤ ꯇꯨꯝꯅꯔꯤꯕ ꯏꯃꯥꯟꯅꯕꯤꯁꯤꯡ ꯑꯗꯨꯁꯨ ꯃꯤꯀꯞ ꯊꯣꯔꯛꯏ꯫ ꯑꯩꯈꯣꯏ ꯃꯁꯦꯟꯁꯨ ꯀꯔꯤꯅꯣ ꯑꯍꯤꯡꯁꯤꯗ ꯀꯅꯥ ꯑꯣꯏꯔꯤꯕꯖꯥꯠꯅꯣ ꯍꯥꯏꯗꯨꯅ ꯌꯦꯡꯅꯗꯨꯅ ꯂꯩ꯫ ꯀꯀꯥꯗ ꯐꯣꯟ ꯇꯧꯗꯨꯅ ꯊꯣꯡ ꯊꯤꯜꯂꯤꯁꯦ ꯀꯀꯥꯔ ꯍꯪꯂꯨꯕꯗ, ꯀꯀꯥꯗꯨꯅꯁꯨ ꯑꯁꯨꯝꯅ ꯍꯥꯏꯔꯛꯏ, "ꯑꯩꯗꯤ ꯅꯠꯇꯦꯅꯦ, ꯉꯁꯥꯏꯗꯒꯤꯅꯦ ꯊꯣꯡ ꯊꯤꯜꯂꯤꯕꯁꯤ, ꯅꯣꯏꯁꯨ ꯅꯠꯇꯕꯔꯣ? ꯃꯤ ꯑꯃ ꯀꯣꯏꯆꯠ ꯆꯠꯄꯗꯧꯅꯁꯨ ꯇꯧꯏ꯫ ꯑꯩꯗꯤ ꯅꯣꯏ ꯑꯍꯤꯡ ꯃꯄꯥꯟ ꯊꯣꯛꯅꯕ ꯌꯥꯎꯕ꯭ꯔꯥ ꯈꯜꯂꯨꯕꯅꯤ꯫" ꯃꯗꯨꯗ ꯑꯩꯈꯣꯏꯅꯁꯨ "ꯑꯩꯈꯣꯏꯗꯤ ꯀꯅꯥꯃꯠꯇ ꯃꯄꯥꯟ ꯊꯣꯛꯅꯗꯦ, ꯊꯣꯡ ꯊꯤꯜꯂꯛꯄꯗꯒꯤ ꯃꯤꯀꯞ ꯂꯣꯏꯅ ꯊꯣꯛꯅꯔꯛꯑꯦ" ꯍꯥꯏꯔꯝꯃꯤ꯫ ꯀꯀꯥꯗꯨꯅꯁꯨ "ꯐꯔꯦ ꯐꯔꯦ, ꯑꯩ ꯌꯦꯡꯒꯦ ꯊꯣꯡ ꯊꯤꯜꯂꯤꯕꯗꯣ" ꯍꯥꯏꯔꯝꯃꯒ ꯐꯣꯟꯗꯨ ꯑꯗꯨꯝ ꯊꯝꯈꯤ꯫ ꯑꯁꯨꯝꯅ ꯊꯣꯡ ꯊꯤꯜꯂꯝꯕꯗꯨꯁꯨ ꯇꯣꯛꯈ꯭ꯔꯦ꯫ ꯃꯗꯨꯗꯒꯤ ꯑꯩꯈꯣꯏꯁꯨ ꯑꯃꯨꯛ ꯇꯨꯝꯊꯅꯕ ꯇꯧꯔꯝꯃꯤ꯫ ꯁꯣꯝꯗꯅ ꯀꯀꯥꯗꯨꯅ ꯌꯦꯡꯕꯗꯅ ꯃꯤ ꯑꯃꯠꯇ ꯂꯩꯔꯝꯗꯦ ꯍꯥꯏ꯫ ꯅꯣꯡꯉꯥꯜꯂꯝꯗꯥꯏ ꯑꯗꯨꯗꯅ ꯑꯃꯨꯛ ꯀꯥꯆꯤꯟꯂꯣꯝꯗ ꯊꯥꯔꯤꯕ ꯕꯦꯗ ꯑꯗꯨꯗ ꯇꯨꯝꯕ ꯏꯆꯟꯒ ꯊꯣꯏꯅꯨꯒꯗꯨ ꯑꯃꯨꯛ ꯌꯥꯝꯅ ꯀꯟꯅ ꯂꯥꯎꯔꯛꯏ꯫ ꯑꯩꯁꯨ ꯎꯏꯔꯨꯝ ꯎꯏꯔꯨꯝ ꯂꯥꯎꯈꯤꯕꯒꯤ ꯃꯈꯣꯟꯗꯨ ꯍꯥꯏꯐꯦꯠꯇꯤ ꯇꯥꯍꯧꯔꯝꯃꯤ, ꯑꯗꯨꯕꯨ ꯑꯩꯗꯤ ꯑꯗꯨꯝ ꯇꯨꯝꯊꯈ꯭ꯔꯦ꯫ ꯅꯣꯡꯉꯥꯟꯕꯒꯗꯤ ꯑꯩꯈꯣꯏꯁꯨ ꯌꯨꯝꯗ ꯍꯟꯗꯧꯔꯤꯕꯅꯤꯅ ꯃꯥꯒꯤ ꯃꯥꯒꯤ ꯄꯣꯠꯆꯩꯁꯤꯡ ꯑꯗꯨ ꯃꯐꯝ ꯆꯥꯅ ꯆꯥꯅ ꯑꯩꯈꯣꯏꯁꯦ ꯄꯦꯛ ꯇꯧꯅꯔꯝꯃꯤ꯫ ꯑꯌꯨꯛ ꯉꯥꯏꯍꯥꯛꯇꯪꯗꯨꯗ ꯌꯨꯝꯒꯤ ꯃꯤꯅ ꯄꯣꯠꯆꯩ ꯇꯞꯂꯛꯄꯁꯤꯡ ꯑꯗꯨ ꯀꯩ ꯀꯩꯅꯣ ꯈꯔ ꯂꯩꯒꯗꯕ ꯋꯥꯠꯂꯤ ꯍꯥꯏꯗꯅ ꯑꯩꯈꯣꯏꯁꯨ ꯑꯃꯨꯛ ꯔꯨꯝꯗꯒꯤ ꯊꯣꯡꯅꯔꯛꯏ꯫ ꯃꯣꯔꯦꯗꯗꯤ ꯃꯪꯒꯦꯁꯤ ꯌꯥꯝꯅ ꯌꯣꯜꯂꯤ꯫ ꯑꯗꯨꯅ ꯑꯩꯁꯨ ꯃꯪꯒꯦ ꯈꯔ ꯂꯩꯁꯜꯂꯛꯑꯝꯃꯤ꯫ ꯏꯃꯥꯅꯁꯨ ꯐꯣꯟ ꯇꯧꯔꯛꯇꯨꯅ ꯌꯣꯡꯆꯥꯛ ꯌꯣꯟꯅꯕ ꯈꯔ ꯂꯧꯔꯛꯑꯣ ꯍꯥꯏꯔꯛꯏ꯫ ꯁꯣꯅꯤꯒ ꯑꯩꯒꯁꯨ ꯌꯣꯡꯆꯥꯛ ꯐꯖꯕ ꯈꯔ ꯂꯧꯔꯛꯑꯝꯃꯤ, ꯈꯔ ꯑꯍꯣꯡ ꯑꯆꯥꯎ ꯌꯦꯡꯉꯒ ꯂꯩꯔꯛꯇꯨꯅ꯫ ꯑꯩꯈꯣꯏꯁꯨ ꯔꯨꯝꯗ ꯑꯃꯨꯛ ꯂꯥꯛꯄꯗ ꯉꯁꯥꯏ ꯄꯦꯛ ꯇꯧꯔꯒ ꯊꯝꯕ ꯄꯣꯠ ꯆꯩ ꯈꯔꯗꯨ ꯑꯃꯨꯛ ꯂꯣꯏꯅ ꯆꯥꯏꯈꯥꯏꯔꯒ ꯂꯩꯔꯛꯑꯝꯃꯤ꯫ ꯋꯥꯈꯟꯗ ꯀꯔꯤꯅꯣ ꯇꯧꯔꯤꯁꯤꯕꯣ? ꯔꯨꯝꯁꯦ ꯊꯣꯡꯁꯨ ꯂꯣꯜꯂꯝꯂꯤꯕꯅꯤ꯫ ꯑꯁꯨꯝꯅ ꯑꯩꯈꯣꯏꯁꯦ ꯉꯛꯅꯔꯛꯑꯝꯃꯤ꯫ ꯑꯩꯈꯣꯏꯁꯨ ꯀꯨꯏꯅ ꯂꯩꯕ ꯇꯜꯂꯛꯄꯗꯒꯤ ꯌꯨꯝꯗ ꯍꯜꯂꯁꯤ, ꯇꯥꯃꯨꯒ ꯀꯣꯏꯔꯒꯨꯝꯁꯤ ꯍꯥꯏꯗꯅ ꯆꯠꯅꯕ ꯐꯤꯔꯣꯜ ꯂꯣꯏꯁꯤꯟꯗꯨꯅ ꯃꯥꯒꯤ ꯃꯥꯒꯤ ꯄꯣꯠ ꯆꯩꯁꯤꯡ ꯑꯗꯨ ꯔꯨꯝꯒꯤ ꯃꯄꯥꯟꯗ ꯄꯨꯊꯣꯛꯅꯔꯛꯑꯝꯃꯤ꯫ ꯑꯗꯨꯒ ꯔꯨꯝꯗꯣ ꯁꯣ ꯂꯣꯟꯁꯤꯜꯂꯛꯑꯝꯃꯤ꯫ ꯔꯨꯝꯗꯣ ꯃꯤ ꯂꯩꯕꯒꯨꯝ ꯑꯗꯨꯝ ꯐꯥꯎꯏ꯫ ꯑꯩꯈꯣꯏꯁꯨ ꯁꯣꯗꯣ ꯄꯤꯕ ꯆꯪꯂꯨꯕꯗ ꯅꯨꯄꯥꯗꯨ ꯑꯩꯈꯣꯏꯗ ꯃꯨꯟꯅ ꯌꯦꯡꯉꯛꯏ꯫ ꯃꯥꯒꯤ ꯃꯇꯧ ꯑꯗꯨꯅ ꯍꯦꯟꯅ ꯑꯀꯤꯕ ꯑꯃ ꯐꯥꯎꯔꯛꯑꯝꯃꯤ꯫ ꯅꯨꯄꯥꯗꯨꯅ ꯍꯧꯖꯤꯛ ꯍꯜꯂꯒꯦ ꯍꯥꯏꯔꯤꯔꯣꯁꯨ ꯍꯪꯉꯛꯏ꯫ ꯃꯗꯨꯗ ꯀꯀꯥꯗꯨꯅꯁꯨ ꯍꯣꯏ ꯍꯜꯂꯒꯦ, ꯑꯉꯥꯡꯁꯤꯡ ꯑꯁꯤ ꯃꯐꯝ ꯑꯁꯤꯗ ꯂꯩꯅꯤꯡꯗ꯭ꯔꯦ ꯍꯥꯏꯔꯝꯗꯨꯅ ꯑꯩꯈꯣꯏꯁꯦ ꯒꯥꯔꯤꯗ ꯄꯣꯠ ꯆꯩꯁꯤꯡ ꯑꯗꯨ ꯍꯥꯞꯆꯤꯜꯂꯒ ꯆꯥꯛꯀꯤ ꯍꯣꯇꯦꯜ ꯑꯃꯗ ꯆꯪꯉꯒ ꯆꯥꯛ ꯆꯥꯔꯛꯑꯝꯃꯤ꯫ ꯃꯩꯇꯩ ꯃꯁꯦꯟ ꯑꯣꯏꯕꯗꯨꯗ ꯋꯥꯔꯤꯁꯨ ꯑꯗꯨꯝ ꯁꯥꯟꯅꯩ꯫ ꯑꯩꯈꯣꯏꯁꯨ ꯍꯜꯂꯅꯤ ꯍꯥꯏꯔꯛꯑꯝꯃꯤ꯫ ꯑꯁꯨꯝꯅ ꯑꯩꯈꯣꯏꯁꯨ ꯌꯨꯝꯗ ꯍꯜꯂꯛꯑꯝꯃꯤ꯫ ꯏꯃꯥꯅ ꯑꯩꯅ ꯂꯩꯔꯛꯄ ꯄꯣꯠ ꯆꯩꯁꯤꯡ ꯑꯗꯨ ꯌꯦꯡꯉꯛꯑꯝꯃꯤ꯫ ꯌꯣꯡꯆꯥꯛꯀꯗꯨ ꯌꯦꯡꯉꯛꯑꯝꯃꯤ꯫ ꯑꯩꯗꯤ ꯒꯥꯔꯤ ꯁꯥꯡꯅ ꯇꯣꯡꯕ ꯋꯥꯕꯗꯒꯤ ꯏꯁꯥ ꯅꯨꯡꯉꯥꯏꯇꯦ ꯍꯥꯏꯗꯅ ꯉꯟꯇꯥꯅ ꯐꯃꯨꯡꯗ ꯆꯪꯉꯒ ꯑꯩꯗꯤ ꯑꯗꯨꯝ ꯇꯨꯝꯃꯝꯃꯤ꯫ ꯅꯨꯃꯤꯠꯇꯨꯒꯤ ꯅꯨꯃꯤꯗꯥꯡꯗ ꯏꯁꯥꯁꯦ ꯂꯥꯏꯍꯧ ꯀꯟꯅ ꯍꯧꯗꯨꯅ ꯑꯩꯒꯤ ꯏꯁꯥꯁꯦ ꯀꯔꯤꯅꯣꯃ ꯇꯧꯔꯛꯑꯝꯃꯤ꯫ ꯏꯃꯥꯅ ꯆꯥꯛ ꯆꯥꯅꯕ ꯍꯧꯗꯣꯔꯛꯄꯗ ꯏꯁꯥꯁꯦ ꯂꯥꯏꯍꯧ ꯍꯧꯗꯨꯅ ꯑꯩꯁꯦ ꯂꯩ꯫ ꯆꯣꯔꯣꯟꯁꯨ ꯀꯩ ꯀꯩꯅꯣ ꯌꯥꯝꯅ ꯂꯣꯜꯂꯤ ꯍꯥꯏ꯫ ꯍꯤꯗꯥꯛ ꯊꯥꯔꯒ ꯌꯦꯡꯕꯗꯁꯨ ꯑꯩꯁꯦ ꯐꯕ ꯑꯣꯏꯗꯦ꯫ ꯑꯩꯈꯣꯏ ꯆꯠꯃꯤꯟꯅꯔꯨꯔꯤꯕꯁꯤꯡ ꯑꯗꯨꯁꯨ ꯃꯊꯪ ꯃꯊꯪ ꯅꯥꯕ ꯌꯥꯎ, ꯆꯣꯔꯣꯟ ꯂꯣꯟꯕ ꯌꯥꯎ, ꯑꯗꯨꯃꯥꯏꯅ ꯇꯧꯕ ꯍꯧꯔꯛꯏ꯫ ꯃꯗꯨꯗ ꯀꯀꯥꯒꯤ ꯅꯨꯄꯤꯗꯣ ꯑꯩꯈꯣꯏꯗ ꯅꯣꯡꯃ ꯂꯥꯛꯇꯨꯅ ꯏꯃꯥꯗꯒꯤ ꯄꯣꯠ ꯂꯩꯕ ꯂꯥꯛꯄꯗ ꯏꯃꯥꯒ ꯋꯥꯔꯤ ꯁꯨꯝ ꯁꯥꯕꯗ ꯑꯩ ꯅꯥꯕꯒꯤ ꯃꯇꯥꯡꯗꯁꯨ ꯏꯃꯥꯅ ꯋꯥꯔꯤ ꯇꯝꯃꯝꯃꯤ꯫ ꯏꯃꯥꯅ ꯀꯩ ꯀꯩ ꯆꯥꯁꯤꯜꯂꯨꯔꯕꯅꯣ ꯈꯪꯗꯦ, ꯃꯣꯏ ꯇꯔꯨꯛꯃꯨꯛꯅꯤ ꯄꯨꯂꯞ ꯅꯥꯔꯤꯁꯤ꯫ ꯍꯟꯗꯛ ꯆꯣꯏꯔꯣꯟꯁꯨ ꯌꯥꯝꯅ ꯂꯣꯜꯂꯤ, ꯀꯔꯤ ꯇꯧꯔꯕꯅꯣ ꯈꯪꯗ꯭ꯔꯦ ꯍꯥꯏꯔꯨꯕꯗ ꯏꯟꯗꯣꯝꯆꯥꯗꯨꯅ ꯏꯃꯥꯗ ꯁꯨꯝꯅ ꯍꯥꯏ, "ꯏꯆꯦ ꯃꯣꯏꯅ ꯂꯩꯔꯤꯕ ꯔꯨꯝꯗꯣ ꯀꯩ ꯀꯩꯅꯣ ꯈꯔ ꯇꯧꯏ ꯍꯥꯏꯅꯕꯅꯦ꯫ ꯑꯉꯥꯡꯁꯤꯡꯁꯦ ꯅꯨꯡꯁꯤꯠꯇꯣ ꯈꯔ ꯑꯣꯛꯅ ꯊꯦꯡꯅꯔꯨꯔꯕ ꯖꯥꯔꯥ?" ꯏꯃꯥꯅ ꯑꯃꯨꯛ "ꯀꯩꯅꯣꯅꯦ ꯍꯥꯏꯔꯤꯁꯤꯕꯣ? ꯃꯥꯅ ꯍꯦꯛ ꯍꯜꯂꯛꯄꯗꯒꯤ ꯋꯥꯔꯤꯒ ꯁꯥꯗꯦ ꯑꯩꯉꯣꯟꯗ꯫ ꯋꯥꯔꯦ ꯇꯨꯝꯂꯒꯦ ꯍꯥꯏꯔꯝꯃꯒ ꯇꯨꯝꯈꯤꯕꯅꯤ꯫ ꯑꯗꯨꯒ ꯅꯨꯃꯤꯗꯥꯡꯗꯒꯤꯅꯤ ꯂꯥꯏꯍꯧ ꯇꯧꯗꯅ ꯇꯧꯈ꯭ꯔꯤꯁꯦ꯫ ꯅꯨꯃꯤꯠ 4ꯅꯤ ꯁꯨꯔꯦ ꯇꯧꯔꯤꯁꯦ꯫ ꯍꯤꯗꯥꯛ ꯊꯥꯔꯒꯁꯨ ꯐꯠꯇꯦ" ꯍꯥꯏꯔꯛꯑꯝꯃꯤ꯫ ꯏꯟꯗꯣꯝꯆꯥꯅ ꯑꯃꯨꯛ ꯏꯆꯦ ꯃꯥꯏꯕꯔꯥ ꯃꯥꯏꯕꯤꯔꯥ ꯇꯧꯔꯒ ꯑꯃꯨꯛꯇ ꯌꯦꯡꯊꯣꯛꯄꯤꯌꯨ ꯍꯥꯏꯔꯝꯗꯨꯅ ꯏꯟꯗꯣꯝꯆꯥꯁꯨ ꯑꯗꯨꯝ ꯆꯠꯈ꯭ꯔꯦ꯫ ꯏꯃꯥꯅꯁꯨ ꯑꯩꯈꯣꯏ ꯏꯄꯨꯒꯤ ꯃꯃꯥꯟꯅꯕ ꯃꯥꯏꯕꯗꯨ ꯀꯧꯔꯒ ꯌꯦꯡꯍꯜꯂꯝꯃꯤ꯫ ꯃꯥꯏꯕꯗꯨꯅꯁꯨ ꯃꯣꯏꯗ ꯂꯝ ꯀꯣꯏꯕ ꯆꯠꯂꯨ ꯍꯥꯏꯔꯒ ꯊꯋꯥꯏ ꯑꯣꯛꯅꯔꯒ ꯍꯜꯂꯛꯄꯒ ꯆꯞ ꯃꯥꯟꯅꯔꯦ ꯍꯥꯏꯔꯛꯏ꯫ ꯏꯃꯥꯅꯁꯨ ꯃꯥꯃ ꯀꯩꯅꯣ ꯍꯥꯏꯔꯤꯁꯤꯕꯣ? ꯃꯥꯏꯕꯗꯨꯅꯁꯨ ꯀꯔꯤꯁꯨ ꯇꯧꯔꯣꯏꯗ, ꯂꯥꯏ ꯑꯃꯨꯛꯇ ꯈꯣꯏꯔꯝꯃꯒ ꯐꯅꯤ ꯍꯥꯏꯕꯗꯒꯤ ꯂꯥꯏ ꯈꯣꯏꯔꯝꯕꯗ ꯆꯪꯕ ꯄꯣꯠꯂꯝꯁꯤꯡ ꯑꯗꯨ ꯀꯣꯏꯊꯤ ꯊꯤꯗꯨꯅ ꯏꯃꯥꯅ ꯑꯩꯒꯤꯗꯃꯛꯇ ꯂꯥꯏ ꯈꯣꯏꯔꯝꯕꯤꯔꯝꯃꯤ꯫ ꯑꯗꯨꯃꯥꯏꯅ ꯇꯧꯕꯗꯒꯤ ꯑꯩꯁꯨ ꯆꯣꯏꯔꯣꯟ ꯂꯣꯜꯂꯝꯕ ꯀꯌꯥꯗꯣ ꯑꯗꯨꯝ ꯐꯈꯤ꯫ ꯀꯣꯟꯅ ꯏꯃꯥꯅꯁꯨ ꯅꯣꯏꯕꯨ ꯀꯔꯝꯕ ꯍꯣꯇꯦꯜꯗꯅꯣ ꯂꯩꯔꯨꯏꯗꯨꯕꯨ ꯍꯪꯉꯛꯏ꯫ ꯑꯩꯁꯨ ꯍꯣꯇꯦꯜꯒꯤ ꯃꯃꯤꯡꯗꯣ ꯑꯗꯨꯝ ꯍꯥꯏꯔꯝꯃꯤ꯫ ꯅꯣꯡꯃ ꯑꯩꯈꯣꯏꯁꯨ ꯁꯤꯡꯖꯨ ꯆꯥꯅꯁꯤ ꯍꯥꯏꯗꯅ ꯑꯩꯈꯣꯏꯁꯦ ꯄꯨꯂꯞ ꯄꯨꯜꯂꯝꯃꯤ꯫ ꯁꯤꯡꯖꯨꯗꯣ ꯁꯨꯅ ꯁꯨꯅ ꯋꯥꯔꯤ ꯍꯧꯗꯣꯛꯅꯔꯝꯃꯤ꯫ ꯏꯆꯟꯅ ꯑꯩꯗꯤ ꯔꯨꯝ ꯑꯗꯣ ꯍꯦꯛ ꯆꯪꯕꯒ ꯏꯁꯥꯗ ꯌꯥꯝꯅ ꯍꯩꯅꯗꯕ ꯑꯃ ꯐꯥꯎꯈ꯭ꯔꯕꯅꯤ꯫ ꯅꯨꯄꯤ ꯑꯃꯒꯤ ꯁꯑꯣꯡ ꯁꯥꯗꯥ ꯃꯥꯟꯕ ꯑꯃ ꯎꯈꯤ꯫ ꯑꯍꯥꯟꯕꯗꯗꯤ ꯋꯥꯈꯜꯂ ꯍꯥꯏꯗꯅ ꯈꯜꯂꯨꯕꯅꯤ꯫ ꯑꯗꯨꯕꯨ ꯑꯍꯤꯡꯗ ꯎꯈꯤꯕ ꯃꯁꯛꯇꯨ ꯄꯨꯟꯁꯤꯗ ꯀꯥꯎꯔꯔꯣꯏ ꯍꯥꯏꯔꯛꯏ꯫ ꯊꯣꯏꯅꯨꯅ ꯑꯃꯨꯛ ꯀꯣꯏꯕ ꯆꯠꯄ꯭ꯔꯕꯨ ꯚꯨꯠ ꯎꯅꯕ ꯆꯠꯄ ꯇꯥꯔꯦ ꯍꯥꯏꯗꯅ ꯑꯩꯈꯣꯏꯁꯨ ꯑꯃꯨꯛ ꯐꯥꯒꯤ ꯇꯧꯅꯔꯝꯃꯤ꯫ ꯑꯩꯅꯁꯨ ꯑꯩꯉꯣꯟꯗ ꯊꯣꯛꯈꯤꯕꯗꯨ ꯋꯥꯔꯤ ꯇꯝꯃꯝꯃꯤ꯫ ꯃꯪꯂ ꯈꯜꯂꯨꯕꯅꯤ, ꯅꯨꯃꯤꯠꯇꯣ ꯃꯪꯗꯤ ꯅꯠꯇ꯭ꯔꯦ ꯍꯥꯏꯕ ꯈꯪꯂꯝꯃꯤ꯫ ꯏꯃꯥꯟꯅꯕ ꯁꯣꯅꯤꯅ ꯑꯃꯨꯛ ꯅꯪꯗꯤ ꯃꯪ ꯅꯨꯡꯉꯥꯏꯇꯕꯒꯤꯅꯤ ꯍꯥꯏꯗꯥꯏꯅꯦ? ꯑꯩꯅꯁꯨ ꯅꯪ ꯀꯤꯅꯤ ꯍꯥꯏꯗꯅ ꯍꯥꯏꯗꯕꯅꯤ ꯍꯥꯏꯔꯝꯃꯤ꯫ ꯑꯁꯨꯝꯅ ꯅꯨꯃꯤꯠꯇꯨꯁꯨ ꯍꯧꯈ꯭ꯔꯦ꯫ ꯂꯥꯏ ꯍꯔꯥꯎꯕ ꯃꯇꯝ ꯌꯧꯁꯤꯜꯂꯛꯇꯨꯅ ꯑꯩꯁꯨ ꯖꯒꯣꯏ ꯇꯝꯕ ꯑꯃꯨꯛ ꯍꯧꯔꯝꯃꯤ꯫ ꯑꯩꯅ ꯌꯥꯝꯅ ꯇꯜꯂꯤꯕꯗꯤ ꯑꯩꯒꯤ ꯃꯪꯁꯤꯗ ꯅꯨꯄꯤꯗꯣ ꯃꯔꯛ ꯃꯔꯛꯇ ꯎꯕꯁꯤꯅꯤ꯫ ꯖꯒꯣꯏ ꯆꯠꯄ ꯑꯃꯨꯛ ꯍꯧꯔꯕꯅꯤꯅ ꯃꯣꯔꯦꯒꯤ ꯊꯧꯗꯣꯛꯇꯨ ꯇꯞꯅ ꯇꯞꯅ ꯑꯃꯨꯛ ꯀꯥꯎꯈ꯭ꯔꯦ꯫ ꯑꯁꯨꯝꯅ ꯂꯥꯏꯐꯝ ꯑꯌꯥꯝꯕ ꯆꯠꯇꯨꯅ ꯖꯒꯣꯏ ꯊꯧꯒꯜ ꯇꯧꯖꯔꯨꯏ꯫ ꯃꯤꯅ ꯖꯒꯣꯏ ꯎꯠꯄꯤꯌꯨ ꯍꯥꯏꯗꯅ ꯏꯟꯚꯥꯏꯠ ꯇꯧꯔꯛꯄꯁꯨ ꯑꯗꯨꯝ ꯆꯠꯆꯔꯨꯏ꯫ ꯑꯗꯨꯕꯨ ꯅꯣꯡꯃ ꯖꯒꯣꯏꯒꯤ ꯃꯤ ꯄꯨꯂꯞ ꯄꯨꯟꯗꯨꯅ ꯑꯣꯖꯥꯗꯨꯅ ꯑꯁꯨꯝꯅ ꯍꯥꯏꯔꯛꯏ, "ꯑꯩꯈꯣꯏ ꯖꯒꯣꯏ ꯃꯈꯜ ꯑꯍꯨꯝ ꯎꯠꯄꯤꯌꯨ ꯍꯥꯏꯗꯅ ꯏꯟꯚꯥꯏꯠ ꯑꯃ ꯂꯥꯛꯏ꯫ ꯍꯟꯗꯛꯇꯤ ꯑꯩꯈꯣꯏꯅ ꯆꯠꯇꯣꯔꯤꯕ ꯃꯐꯝꯁꯤ ꯈꯔ ꯂꯥꯞꯄꯤ꯫" ꯑꯩꯁꯨ ꯑꯍꯥꯟꯕꯗꯗꯤ ꯌꯥꯝꯅ ꯍꯔꯥꯎꯖꯔꯝꯃꯤ꯫ ꯁꯥꯇ꯭ꯔꯁꯤꯡꯗꯨꯅ ꯑꯃꯨꯛ ꯑꯣꯖꯥ ꯀꯔꯤ ꯂꯝꯗꯅꯣ ꯍꯪꯉꯨꯕꯗ, ꯑꯣꯖꯥꯗꯨꯅ ꯃꯣꯔꯦꯗꯅꯤ ꯍꯥꯏꯔꯛꯄꯗ ꯑꯩꯗꯤ ꯍꯔꯥꯎꯔꯝꯃꯒ ꯂꯣꯏꯅ ꯀꯥꯎꯈꯤ꯫ ꯏꯁꯥꯁꯦ ꯑꯀꯤꯕ ꯑꯃ ꯄꯣꯛꯑꯝꯃꯤ꯫ ꯑꯩꯅ "ꯑꯣꯖꯥ, ꯑꯩꯗꯤ ꯌꯥꯎꯔꯔꯣꯏꯒꯦ" ꯍꯥꯏꯔꯝꯃꯤ꯫ ꯑꯣꯖꯥꯗꯨꯅꯁꯨ "ꯊꯥꯗꯣꯏ, ꯀꯔꯤ ꯇꯧꯔꯒꯦ? ꯂꯥꯏꯐꯝ ꯑꯌꯥꯝꯕ ꯆꯠꯂꯕꯅꯤ, ꯑꯗꯨꯕꯨ ꯃꯣꯔꯦꯒꯤꯗꯤ ꯑꯃꯨꯛꯐꯥꯎ ꯆꯠꯇ꯭ꯔꯤ, ꯑꯗꯨꯗ ꯆꯠꯇꯣꯔꯤꯕꯅꯤ" ꯍꯥꯏꯔꯛꯏ꯫ ꯅꯨꯃꯤꯠꯇꯨ ꯌꯨꯝꯗ ꯍꯜꯂꯛꯄꯒ ꯑꯩꯅ ꯏꯃꯥꯗ, "ꯏꯃꯥ, ꯑꯣꯖꯥꯅ ꯖꯒꯣꯏ ꯄ꯭ꯔꯣꯒ꯭ꯔꯥꯝꯗꯣ ꯃꯣꯔꯦꯗ ꯃꯤꯅ ꯀꯧꯔꯛꯏ ꯍꯥꯏ, ꯑꯩꯗꯤ ꯌꯥꯎꯅꯤꯡꯗ꯭ꯔꯦ, ꯏꯃꯥꯅ ꯈꯔ ꯍꯥꯏꯗꯣꯛꯄꯤꯈ꯭ꯔꯣ" ꯍꯥꯏꯗꯅ ꯑꯩꯗꯤ ꯑꯩꯒꯤ ꯀꯥꯗ ꯑꯗꯨꯝ ꯆꯪꯉꯛꯏ꯫ ꯅꯣꯡ ꯅꯤꯅꯤꯗꯤ ꯑꯩꯁꯨ ꯖꯒꯣꯏ ꯇꯝꯕ ꯆꯠꯂꯝꯗꯦ꯫ ꯑꯣꯖꯥꯗꯨꯅꯁꯨ ꯏꯃꯥꯗ ꯐꯣꯟ ꯇꯧꯔꯛꯇꯨꯅ, "ꯏꯇꯩꯃ, ꯊꯥꯗꯣꯏꯗꯨꯕꯨ ꯃꯁꯥ ꯉꯝꯗꯕꯒ ꯌꯥꯎꯕ꯭ꯔꯣ? ꯖꯒꯣꯏ ꯇꯝꯕꯁꯨ ꯂꯥꯛꯇꯦ꯫ ꯍꯟꯗꯛꯇꯤ ꯃꯣꯔꯦꯗ ꯑꯣꯏꯅ ꯆꯠꯄ ꯇꯥꯔꯦ꯫ ꯖꯒꯣꯏꯗꯣ ꯃꯈꯜ ꯑꯍꯨꯝꯅꯤ, ꯑꯅꯧꯕ ꯑꯃ ꯎꯠꯇꯣꯔꯤꯅꯦ꯫ ꯃꯥ ꯂꯥꯛꯇꯕꯁꯤꯗ ꯍꯪꯖꯔꯛꯄꯅꯤ꯫" ꯏꯃꯥꯅ ꯑꯃꯨꯛ ꯑꯩꯅ ꯃꯣꯔꯦ ꯆꯠꯂꯨꯕꯒꯤ ꯋꯥꯔꯤꯗꯣ ꯑꯣꯖꯥ ꯑꯗꯨꯗ ꯂꯤꯔꯛꯑꯝꯃꯤ꯫ ꯃꯗꯨꯗ ꯑꯣꯖꯥꯗꯨꯅ, "ꯑꯣ, ꯑꯗꯨꯒꯤ ꯑꯣꯏꯔꯦ ꯃꯥꯅ ꯌꯥꯎꯔꯔꯣꯏꯒꯦ ꯍꯥꯏꯔꯝꯂꯤꯕꯗꯨ꯫ ꯑꯩ ꯍꯥꯏꯒꯦ, ꯏꯇꯩꯃ ꯐꯣꯟ ꯑꯃꯨꯛꯇ ꯄꯥꯏꯍꯜꯂꯛꯑꯣ" ꯍꯥꯏꯗꯅ ꯑꯣꯖꯥꯗꯨꯒ ꯑꯩꯒ ꯋꯥꯔꯤ ꯁꯥꯟꯅꯔꯛꯑꯝꯃꯤ꯫ ꯑꯩꯉꯣꯟꯗꯁꯨ, "ꯊꯥꯗꯣꯏ, ꯑꯀꯛꯅꯕꯅꯤ ꯑꯩꯈꯣꯏꯒꯤꯗꯤ, ꯅꯪꯁꯨ ꯈꯪꯂꯤꯗꯨꯅꯤ꯫ ꯍꯧꯖꯤꯛ ꯃꯍꯨꯠ ꯑꯃ ꯊꯤꯔꯨꯕꯗ ꯏꯅꯧ ꯅꯧꯅ ꯖꯒꯣꯏ ꯇꯝꯕ ꯍꯥꯏꯕꯁꯤ ꯑꯔꯥꯏꯕ ꯅꯠꯇꯦ꯫ ꯅꯪꯁꯨ ꯅꯁꯥꯗ ꯊꯦꯡꯅꯈꯤꯕ ꯑꯗꯨꯗ ꯇꯟꯕ ꯐꯥꯎꯔꯝꯒꯅꯤ꯫ ꯑꯗꯣ ꯍꯣꯇꯦꯜ ꯑꯗꯨꯗ ꯂꯩꯇ꯭ꯔꯒ ꯂꯣꯏꯔꯦ" ꯍꯥꯏꯗꯅ ꯑꯣꯖꯥ ꯑꯗꯨꯅ ꯊꯦꯝꯃꯛꯏ꯫ ꯑꯩꯁꯨ ꯁꯨꯝ ꯈꯟꯊꯔꯨꯔꯒ ꯅꯨꯡꯉꯥꯏꯔꯝꯗꯦ, ꯑꯗꯨꯅ ꯖꯒꯣꯏ ꯇꯝꯕ ꯑꯃꯨꯛ ꯆꯠꯂꯛꯑꯝꯃꯤ꯫ ꯑꯁꯨꯝꯅ ꯑꯩꯈꯣꯏꯁꯨ ꯃꯣꯔꯦꯗ ꯑꯃꯨꯛ ꯆꯠꯂꯦ꯫ ꯃꯣꯏꯗꯤ ꯌꯥꯝꯅ ꯅꯨꯡꯉꯥꯏꯅ ꯆꯠꯂꯤ, ꯑꯗꯨꯕꯨ ꯑꯩꯒꯤꯗꯤ ꯏꯁꯥꯁꯦ ꯏꯍꯩ ꯍꯩꯅꯔꯝꯗꯦ꯫ ꯃꯐꯝꯗꯨ ꯌꯧꯕꯒ ꯑꯩꯈꯣꯏꯁꯦ ꯍꯣꯇꯦꯜ ꯑꯃ ꯍꯥꯟꯅ ꯊꯤꯕꯗ, ꯍꯣꯇꯦꯜ ꯑꯃꯗꯤ ꯀꯥ ꯈꯔ ꯍꯥꯡꯉꯤ ꯍꯥꯏꯔꯛꯄꯗꯒꯤ ꯅꯨꯄꯤꯁꯤꯡꯗꯨ ꯂꯩꯔꯁꯤ ꯍꯥꯏꯗꯅ ꯑꯣꯖꯥ ꯏꯁꯩ ꯁꯛꯄꯤꯗꯨꯒ ꯇꯧꯔꯒ ꯅꯨꯄꯤꯈꯩꯒ ꯂꯩꯔꯛꯑꯝꯃꯤ꯫ ꯖꯒꯣꯏ ꯑꯣꯖꯥꯗꯨꯒ ꯅꯨꯄꯥꯁꯤꯡꯗꯨꯒꯅ ꯀꯥ ꯊꯤꯕꯗ ꯍꯥꯟꯅ ꯑꯩꯈꯣꯏꯅ ꯂꯩꯔꯝꯕ ꯀꯥ ꯍꯣꯇꯦꯜ ꯑꯗꯨꯗ ꯃꯈꯣꯏꯗꯤ ꯇꯥꯔꯛꯑꯝꯃꯤ꯫ ꯃꯈꯣꯏ ꯅꯨꯄꯥꯈꯩ ꯄꯨꯂꯞ ꯀꯥ ꯑꯗꯨꯗ ꯂꯩꯔꯦ ꯍꯥꯏꯔꯛꯏ꯫ ꯑꯩꯈꯣꯏꯁꯨ ꯅꯨꯃꯤꯗꯥꯡꯗꯨ ꯖꯒꯣꯏ ꯂꯩꯕꯅ ꯐ꯭ꯔꯦꯁ ꯑꯣꯏꯊꯣꯛꯅꯔꯒ ꯖꯒꯣꯏꯒꯤ ꯀꯦꯕ ꯍꯧꯅꯔꯛꯑꯝꯃꯤ꯫ ꯅꯨꯃꯤꯗꯥꯡꯒꯤ ꯄꯨꯡ 6 ꯑꯗꯥꯏꯗ ꯑꯃ ꯁꯥꯔꯒ ꯗ꯭ꯔꯦꯁ ꯑꯃꯨꯛ ꯍꯣꯡꯗꯣꯛꯅꯔꯛꯑꯝꯃꯤ, ꯖꯒꯣꯏ ꯃꯈꯜ ꯑꯍꯨꯝꯅꯤꯅ꯫ ꯗ꯭ꯔꯦꯁ ꯍꯣꯡꯕꯒꯤ ꯄꯨꯡꯈꯥꯏ ꯄꯨꯡꯈꯥꯏꯗꯨ ꯃꯣꯏ ꯑꯇꯣꯞꯄ ꯄ꯭ꯔꯣꯒ꯭ꯔꯥꯝꯗꯨ ꯃꯔꯛꯇ ꯍꯥꯞꯍꯜꯂꯤ꯫ ꯑꯁꯨꯝꯅ ꯖꯒꯣꯏ ꯂꯣꯏꯔꯛꯄꯗ ꯄꯨꯡ 9 ꯈꯔ ꯍꯦꯜꯂꯤ꯫ ꯋꯥꯁꯨ ꯋꯥꯔꯦ, ꯑꯗꯨꯅ ꯆꯥꯛ ꯍꯥꯟꯅ ꯆꯥꯔꯒ ꯄꯣꯊꯥꯅꯕ ꯇꯧꯔꯛꯑꯝꯃꯤ꯫ ꯅꯨꯃꯤꯠꯇꯨꯗꯤ ꯑꯩꯁꯨ ꯐꯖꯅ ꯇꯨꯝꯃꯝꯃꯤ꯫ ꯑꯁꯣꯝꯗꯅ ꯅꯨꯄꯥꯁꯤꯡꯗꯨ ꯇꯝꯅꯕꯗ ꯇꯨꯝꯕ ꯌꯥꯔꯝꯗꯦ꯫ ꯃꯈꯣꯏꯅ ꯖꯒꯣꯏ ꯁꯥꯕ ꯂꯣꯏꯔꯒ ꯆꯪꯉꯛꯄꯗ ꯔꯨꯝ ꯑꯗꯨ ꯄꯨꯡꯆꯥꯏ ꯆꯥꯏꯔꯒ ꯂꯩꯔꯝꯃꯤ ꯍꯥꯏ꯫ ꯇꯨꯝꯂꯤꯀꯥꯟꯗꯁꯨ ꯐꯃꯨꯡꯗꯨ ꯈꯨꯖꯤꯟ ꯑꯁꯥꯡꯕꯅ ꯈꯣꯠꯂꯛꯄꯒꯨꯝ ꯒꯣꯔꯣ ꯒꯣꯔꯣ ꯈꯣꯠꯂꯛꯏ ꯍꯥꯏ꯫ ꯀꯥꯆꯤꯟ ꯊꯪꯕꯗ ꯊꯥꯔꯤꯕ ꯕꯦꯗꯁꯤꯅꯤ ꯕꯦꯔꯥ ꯌꯥꯝꯅ ꯀꯥꯔꯤꯁꯤ꯫ ꯑꯗꯨꯗ ꯇꯨꯝꯕ ꯔꯣꯕꯥꯔꯠꯇꯣ ꯂꯥꯎꯗꯨꯅ ꯔꯨꯝ ꯑꯗꯨꯗ ꯀꯣꯏꯆꯦꯟ ꯆꯦꯜꯂꯝꯃꯒ ꯋꯥꯟꯊꯈꯤꯕꯗꯒꯤ ꯆꯣꯔꯣꯟꯁꯦ ꯂꯣꯟꯗꯨꯅ ꯑꯗꯨꯝ ꯂꯩꯔꯕ ꯖꯥꯠꯅꯤ꯫ ꯑꯣꯖꯥꯗꯨꯁꯨ ꯇꯨꯝꯐꯝ ꯈꯪꯗꯕꯗꯒꯤ ꯏꯁꯩ ꯁꯛꯄꯤ ꯑꯣꯖꯥꯁꯤꯗ ꯑꯩꯈꯣꯏꯒꯤ ꯃꯦꯗꯥꯝꯗ ꯑꯃꯨꯛ ꯐꯣꯟ ꯇꯧꯔꯛꯏ꯫ ꯑꯁꯨꯝꯅ ꯉꯁꯥꯏꯗꯒꯤ ꯇꯧꯔꯤꯕꯁꯤꯡ ꯑꯗꯨ ꯍꯥꯏꯔꯛꯄꯗꯒꯤ ꯑꯩꯈꯣꯏꯁꯨ ꯀꯃꯥꯏꯅ ꯇꯧꯅꯤ ꯁꯤꯗꯤ ꯍꯥꯏꯗꯅ ꯂꯩꯅꯔꯝꯃꯤ꯫ ꯑꯣꯖꯥꯗꯨꯅ ꯃꯁꯥꯁꯦ ꯒ꯭ꯌꯥꯟ ꯇꯥꯗ꯭ꯔꯦ, ꯆꯣꯔꯣꯟ ꯑꯗꯨꯝ ꯉꯥꯡꯗꯨꯅ ꯂꯩꯔꯦ ꯍꯥꯏꯔꯛꯄꯗꯒꯤ ꯃꯣꯏꯒꯤ ꯍꯣꯇꯦꯜ ꯃꯄꯨꯗꯣ ꯀꯧ, ꯑꯗꯨꯒ ꯀꯃꯥꯏꯅ ꯇꯧꯔꯤꯅꯣ ꯔꯨꯝꯗꯨꯒꯤ ꯃꯇꯥꯡꯗ ꯍꯪꯉꯨ ꯍꯥꯏꯗꯅ ꯑꯗꯨꯃꯥꯏꯅ ꯍꯥꯏꯕꯗꯒꯤ ꯔꯨꯝ ꯃꯄꯨꯗꯣ ꯀꯧꯗꯨꯅ, "ꯀꯃꯥꯏꯅ ꯇꯧꯔꯤꯅꯣ ꯅꯣꯏꯒꯤ ꯔꯨꯝꯁꯦ? ꯀꯔꯤ ꯇꯧꯕ ꯌꯥꯎꯏ, ꯑꯉꯥꯡꯁꯤꯡꯁꯤ ꯀꯔꯤ ꯇꯧꯔꯕꯅꯣ ꯈꯪꯗ꯭ꯔꯦ, ꯁꯣꯔꯣ ꯂꯣꯜꯂꯒ ꯂꯩꯔꯦ" ꯍꯥꯏꯔꯨꯕꯗꯒꯤ ꯍꯣꯇꯦꯜ ꯃꯄꯨꯗꯨꯅ ꯐꯣꯟ ꯇꯧꯔꯒ ꯃꯤꯁꯛ ꯑꯃ ꯀꯧꯔꯛꯑꯝꯃꯤ꯫ ꯅꯨꯄꯥ ꯑꯃ ꯂꯥꯛꯑꯒ ꯃꯆꯤꯟꯗ ꯀꯩ ꯀꯩꯅꯣ ꯈꯔ ꯁꯣꯜꯂꯒ ꯔꯣꯕꯥꯔꯠꯀꯤ ꯃꯀꯣꯛꯇ ꯅꯥꯟꯊꯕꯤꯔꯛꯑꯝꯃꯤ꯫ ꯔꯣꯕꯥꯔꯠꯇꯣ ꯁꯣꯔꯣ ꯂꯣꯜꯂꯝꯕꯗꯣ ꯑꯗꯨꯝ ꯂꯦꯞꯈ꯭ꯔꯦ ꯍꯥꯏ꯫ ꯑꯣꯖꯥꯗꯨꯅ ꯔꯨꯝꯁꯦ ꯀꯃꯥꯏꯅ ꯇꯧꯔꯤꯅꯣ ꯍꯪꯕꯗ, ꯃꯐꯝꯗꯣ ꯍꯥꯟꯅ ꯌꯨꯝ ꯑꯣꯏꯅ ꯂꯩꯔꯝꯃꯤ ꯍꯥꯏ꯫ ꯃꯈꯣꯏ ꯃꯇꯩ ꯃꯅꯥꯎ ꯂꯩꯔꯝꯕꯗꯒꯤ ꯅꯨꯄꯤꯗꯣ ꯅꯣꯡꯃ ꯊꯧꯔꯤ ꯌꯥꯜꯂꯒ ꯁꯤꯔꯒ ꯂꯩꯔꯝꯃꯤ ꯍꯥꯏ꯫ ꯃꯥꯒꯤ ꯅꯨꯄꯥꯗꯨꯁꯨ ꯑꯗꯨꯝ ꯍꯜꯂꯛꯈꯤꯗ꯭ꯔꯕ ꯃꯥꯜꯂꯤ꯫ ꯌꯨꯝꯗꯣ ꯊꯨꯒꯥꯏꯔꯒ ꯍꯣꯇꯦꯜ ꯑꯣꯟꯊꯣꯛꯈꯤꯕ ꯖꯥꯠꯅꯤ꯫ ꯔꯨꯝꯁꯤꯗ ꯃꯤ ꯀꯌꯥ ꯊꯝꯗꯦ ꯍꯥꯏ, ꯁꯨꯃꯥꯏꯅ ꯄꯨꯂꯞ ꯄꯨꯂꯞ ꯌꯥꯝꯅ ꯂꯥꯛꯄꯗ ꯄꯤꯕ ꯑꯣꯏꯔꯕ ꯃꯥꯜꯂꯤ꯫ ꯍꯥꯟꯅ ꯔꯨꯝ ꯑꯗꯨꯗ ꯂꯩꯔꯝꯕ ꯃꯤꯑꯣꯏꯁꯤꯡꯗꯨꯅꯁꯨ ꯁꯨꯃꯥꯏꯅ ꯀꯔꯤꯒꯨꯝꯕ ꯃꯈꯜ ꯃꯈꯥ ꯈꯔ ꯇꯧꯔꯛꯏ ꯍꯥꯏꯗꯅ ꯑꯗꯨꯝ ꯍꯥꯏꯅꯕꯁꯨ ꯂꯩ ꯍꯥꯏ꯫ ꯂꯥꯛꯂꯤꯕ ꯅꯨꯄꯥꯗꯣ ꯃꯥꯏꯕ ꯑꯣꯏꯔꯕ ꯃꯥꯜꯂꯤ꯫ ꯃꯥꯅꯁꯨ ꯃꯐꯝꯁꯦ ꯃꯤ ꯊꯝꯂꯅꯨ, ꯀꯥꯁꯦ ꯊꯣꯡ ꯂꯣꯜꯂꯒ ꯊꯝꯃꯨ, ꯅꯠꯇ꯭ꯔꯒꯗꯤ ꯐꯠꯇ ꯅꯨꯡꯗ ꯊꯣꯔꯛꯄ ꯌꯥꯏ ꯍꯥꯏꯔꯝꯃꯒ ꯃꯥꯁꯨ ꯑꯗꯨꯝ ꯆꯠꯈꯤ꯫ ꯅꯨꯃꯤꯠꯇꯨꯗꯤ ꯑꯩꯈꯣꯏꯁꯨ ꯇꯨꯝꯕ ꯌꯥꯔꯝꯗꯦ꯫ ꯅꯣꯡ ꯍꯦꯛ ꯉꯥꯟꯕꯒ ꯑꯩꯈꯣꯏꯁꯨ ꯌꯨꯝ ꯆꯠꯅꯕ ꯍꯥꯏꯗꯅ ꯒꯥꯔꯤꯗ ꯀꯥꯟꯅꯔꯕ ꯃꯇꯨꯡ, ꯉꯔꯥꯡꯒꯤ ꯏꯃꯥꯟꯅꯕ ꯔꯣꯕꯥꯔꯠꯇꯨꯅ "ꯑꯩ ꯃꯣꯔꯦ ꯈꯤꯔꯦ, ꯑꯃꯨꯛ ꯍꯟꯅ ꯂꯥꯛꯆꯔꯔꯣꯏ" ꯍꯥꯏꯔꯛꯏ꯫ ꯃꯗꯨꯗ ꯑꯩꯈꯣꯏꯁꯨ "ꯉꯔꯥꯡ ꯀꯃꯥꯏꯅ ꯇꯧꯔꯤꯅꯣ, ꯋꯥꯔꯤꯗꯨ ꯂꯤꯔꯛꯑꯣ" ꯍꯥꯏꯔꯝꯃꯤ꯫ ꯃꯗꯨꯗ ꯔꯣꯕꯥꯔꯠꯅ ꯃꯥꯅ ꯇꯨꯝꯃꯤꯕ ꯕꯦꯗꯁꯤ ꯃꯤ ꯑꯃꯅ ꯈꯨꯖꯤꯟꯅ ꯈꯣꯠꯂꯛꯄꯒꯨꯝ ꯑꯗꯨꯝ ꯇꯧꯔꯛꯏ, ꯑꯗꯨꯒ ꯕꯦꯗꯇꯣ ꯇꯞꯅ ꯇꯞꯅꯁꯨ ꯅꯣꯝꯃꯛꯏ꯫ ꯅꯨꯄꯤ ꯑꯃꯅ ꯃꯈꯧꯔꯤ ꯃꯦꯠꯂꯒ ꯑꯩꯉꯣꯟꯗ "ꯆꯠꯈ꯭ꯔꯣ" ꯍꯥꯏꯗꯅ ꯍꯥꯏꯔꯛꯏ꯫ ꯑꯗꯨꯒ ꯑꯩꯅ ꯃꯤꯠ ꯄꯥꯡꯊꯣꯔꯛꯄꯗ ꯑꯩꯒꯤ ꯃꯤꯠꯇ ꯅꯨꯄꯤ ꯑꯃ ꯃꯁꯦꯡ ꯃꯔꯥꯡ ꯎꯏ ꯍꯥꯏꯔꯛꯏ꯫ ꯅꯨꯃꯤꯠꯇꯨꯗꯤ ꯒꯥꯔꯤ ꯃꯅꯨꯡꯗ ꯔꯨꯝꯗꯨꯒꯤ ꯋꯥꯔꯤꯅ ꯄꯤꯛ ꯊꯜꯂꯦ꯫ ꯑꯩꯅ ꯃꯣꯔꯦ ꯆꯠꯂꯨꯕꯗ ꯂꯩꯕ ꯔꯨꯝꯗꯨꯅꯤ ꯍꯥꯏꯔꯨꯕꯗ, ꯃꯈꯣꯏꯁꯨ "ꯅꯣꯏ ꯅꯣꯏꯗꯗꯤ ꯀꯔꯤ ꯇꯧꯏ?" ꯍꯪꯉꯛꯏ꯫ ꯑꯩꯁꯨ ꯑꯩꯈꯣꯏꯗ ꯊꯣꯛꯈꯤꯕ ꯋꯥꯔꯤꯗꯣ ꯃꯈꯣꯏꯗ ꯋꯥꯔꯤ ꯇꯝꯃꯝꯃꯤ꯫ ꯋꯥꯔꯤ ꯁꯥ ꯁꯥꯗꯅ ꯂꯥꯛꯄꯅ ꯌꯨꯝ ꯌꯧꯈꯤꯕꯁꯨ ꯈꯪꯍꯧꯗꯦ꯫ ꯏꯃꯥꯗꯁꯨ ꯑꯩꯅ ꯋꯥꯔꯤꯗꯨ ꯇꯝꯃꯝꯃꯤ꯫ ꯏꯃꯥꯅꯁꯨ "ꯌꯥꯔꯦ, ꯌꯥꯔꯦ, ꯃꯇꯨꯡꯗꯗꯤ ꯅꯪ ꯃꯣꯔꯦꯒ ꯆꯠꯂꯨꯔꯅꯨ, ꯅꯣꯏꯒꯤ ꯋꯥꯔꯤꯁꯦ ꯍꯦꯛ ꯇꯥꯕꯗ ꯃꯣꯔꯦ ꯆꯠꯇꯧꯒ ꯇꯜꯂꯦ" ꯍꯥꯏꯔꯛꯏ꯫ ꯑꯗꯨꯒ ꯏꯃꯥꯟꯅꯕ ꯔꯣꯕꯥꯔꯠꯇꯣ ꯃꯌꯨꯝ ꯍꯦꯛ ꯌꯧꯔꯒ ꯅꯣꯡ ꯅꯤꯅꯤꯒꯤ ꯃꯇꯨꯡ ꯑꯃꯨꯛ ꯍꯧꯔꯕꯖꯥꯠꯅꯤ, ꯃꯁꯥ ꯅꯥꯔꯦ ꯍꯥꯏꯗꯅ꯫ ꯑꯩꯈꯣꯏꯁꯨ ꯑꯅꯥꯕ ꯍꯪꯕ ꯆꯠꯄꯤꯔꯨꯏ꯫ ꯆꯣꯔꯣꯟꯁꯦ ꯀꯩ ꯀꯩꯅꯣ ꯌꯥꯝꯅ ꯂꯣꯜꯂꯤ ꯍꯥꯏ꯫ ꯂꯥꯏ ꯈꯨꯔꯝꯕꯗꯒꯤ ꯖꯟꯇ꯭ꯔ ꯁꯤꯕꯗꯒꯤ ꯈꯔꯗꯤ ꯐꯔꯦ ꯍꯥꯏꯗꯅ ꯃꯃꯥꯅ ꯍꯥꯏꯔꯛꯏ꯫ ꯏꯃꯥꯁꯨ ꯑꯗꯨꯝ ꯃꯣꯔꯦ ꯆꯠꯊꯣꯛ ꯆꯠꯁꯤꯟ ꯇꯧꯗꯨꯅ ꯄꯣꯠ ꯆꯩ ꯂꯧꯔꯝꯕꯗꯨ ꯇꯣꯛꯈ꯭ꯔꯦ꯫ ꯑꯩꯈꯣꯏ ꯑꯗꯥꯏꯒꯤ ꯃꯣꯔꯦ ꯆꯠꯅꯤꯒ ꯍꯥꯏꯕ ꯇꯥꯔꯒꯗꯤ ꯍꯧꯖꯤꯛꯀꯤ ꯍꯣꯇꯦꯜ ꯃꯃꯤꯡꯗꯣ ꯍꯥꯏꯗꯨꯅ ꯂꯩꯔꯨꯅꯨ ꯍꯥꯏꯕꯤꯔꯝꯃꯤ꯫ ꯊꯧꯗꯣꯛꯁꯤꯡꯗꯨꯅ ꯑꯩꯈꯣꯏꯁꯦ ꯑꯗꯨꯝ ꯑꯀꯤꯕ ꯐꯥꯎꯕ ꯀꯔꯤꯒꯨꯝꯕ ꯑꯃ ꯊꯦꯡꯅꯈꯤꯕ ꯍꯥꯏꯕꯁꯦ ꯄꯥꯛ ꯍꯦꯛꯇ ꯀꯥꯎꯕ ꯉꯝꯗꯕꯅꯤ꯫ ꯃꯣꯔꯦꯁꯨ ꯑꯃꯨꯛ ꯍꯟꯅ ꯆꯠꯈꯤꯗ꯭ꯔꯦ꯫ ꯑꯩꯈꯣꯏꯅ ꯍꯣꯇꯦꯜ ꯑꯃꯗ ꯑꯃꯨꯛ ꯂꯩꯕꯗ ꯃꯃꯥꯡꯒꯤ ꯃꯣꯔꯦꯒꯤ ꯊꯧꯗꯣꯛ ꯑꯗꯨ ꯍꯦꯛꯇ ꯅꯤꯡꯁꯤꯡꯉꯛꯏ꯫ ꯑꯩꯗ ꯅꯠꯇꯦ, ꯃꯣꯔꯦꯗ ꯊꯦꯡꯅꯈꯤꯕ ꯃꯈꯣꯏꯁꯨ ꯍꯣꯇꯦꯜ ꯑꯃꯗꯕꯨ ꯂꯩꯔꯒꯗꯤ ꯑꯗꯨꯝ ꯅꯤꯡꯁꯤꯡꯉꯝꯃꯤ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫